ꯂꯣꯏꯅ ꯇꯝꯐꯥ ꯁꯅꯥꯊꯤꯟ꯫ ꯄꯣꯛꯄꯅ ꯂꯩꯃ ꯅꯤꯡꯊꯧꯀꯣꯜ, ꯄꯣꯛꯄꯅ ꯂꯩꯃ ꯅꯤꯡꯊꯧꯀꯣꯜ, ꯀꯣꯂꯣꯏꯅ ꯇꯝꯐꯥ ꯁꯅꯥꯊꯤꯟ, ꯀꯣꯂꯣꯏꯅ ꯇꯝꯐꯥ ꯁꯅꯥꯊꯤꯟ꯫ ꯃꯔꯨꯑꯣꯏꯅ ꯀꯃꯔꯁ ꯗꯤꯄꯥꯔꯠꯃꯦꯟꯗ ꯂꯩꯕꯤꯔꯤꯕ TG higher secondary ꯁ꯭ꯀꯨꯜꯒꯤ ꯁꯔ ꯗꯃꯦꯟꯗ꯭ꯔ, ꯁꯔ ꯄ꯭ꯔꯦꯝꯆꯥꯟ ꯑꯃꯗꯤ ꯁꯔ ꯃꯅꯣꯖ ꯀꯨꯃꯥꯔ, ꯃꯈꯣꯏ ꯑꯍꯨꯝꯗ ꯃꯦꯟ ꯀ꯭ꯔꯤꯁꯁꯦ ꯄꯤꯖꯅꯤꯡꯉꯦ꯫ ꯍꯧꯖꯤꯛ ꯂꯩꯔꯤꯕ ꯃꯅꯤꯄꯨꯔꯒꯤ ꯑꯟꯑꯦꯝꯄ꯭ꯂꯣꯏꯃꯦꯟ ꯄ꯭ꯔꯣꯕ꯭ꯂꯦꯝ ꯑꯃꯗꯤ ꯑꯦꯕ꯭ꯔꯤ ꯁꯦꯛꯇꯔꯗ ꯃꯅꯤꯄꯨꯔꯗ ꯍꯧꯖꯤꯛ ꯄ꯭ꯔꯣꯕ꯭ꯂꯦꯝ ꯂꯩꯇꯕ ꯑꯝꯇ ꯂꯩꯇ꯭ꯔꯦꯕ꯫ ꯏꯀꯣꯅꯣꯃꯤꯛ ꯁꯦꯛꯇꯔꯁꯨ ꯑꯗꯨꯛꯀꯤ ꯃꯇꯤꯛ ꯁꯣꯠꯊꯔꯦ, ꯑꯃꯗꯤ ꯃꯁꯤꯗꯁꯨ ꯍꯦꯟꯅ ꯑꯩꯅ ꯃꯇꯦꯡ ꯄꯥꯡꯅꯤꯡꯕꯅꯆꯤꯡꯕ ꯋꯥꯈꯜꯂꯣꯟ ꯀꯌꯥ ꯑꯃ ꯑꯩꯁꯦ ꯑꯉꯥꯡ ꯑꯣꯏꯔꯤꯉꯩ ꯃꯇꯝꯗꯒꯤ ꯄꯣꯛꯂꯛꯈ꯭ꯔꯦꯕ꯫ ꯐꯦꯁꯕꯨꯛꯀꯤ CEO ꯑꯣꯏꯔꯤꯕ ꯃꯥꯔꯛ ꯖꯨꯀꯔꯕꯦꯔꯒ, ꯑꯗꯨꯗꯒꯤ ꯋꯥꯔꯜꯒꯤ ꯐꯦꯃꯁ ꯑꯣꯏꯔꯤꯕ ꯑꯦꯟꯇꯔꯄ꯭ꯔꯤꯅꯔꯁꯤꯡꯁꯤꯒꯤ ꯃꯇꯥꯡꯗ ꯑꯩꯅ ꯊꯤꯖꯤꯟꯕꯒ ꯇꯧꯋꯦ꯫ ꯑꯗꯣ ꯃꯃꯥꯍꯣꯏꯅ ꯑꯩꯁꯦ ꯐꯣꯟ ꯄꯥꯏꯍꯟꯗꯦꯕ꯫ ꯑꯗꯨꯅ ꯑꯩꯅ ꯐꯣꯟ ꯄꯥꯏꯕꯁꯦ ꯃꯣꯏꯅ ꯌꯥꯝ ꯉꯥꯡꯕ, ꯑꯗꯣ ꯑꯩꯗꯤ ꯑꯗꯨꯝ ꯂꯣꯟ ꯂꯣꯟꯅꯒ ꯃꯣꯏꯒꯤ ꯃꯇꯥꯡꯗ ꯁꯔꯆ ꯇꯧꯕ, ꯑꯦꯟꯇꯔꯄ꯭ꯔꯤꯅꯔꯁꯦ꯫ ꯑꯩꯁꯨ ꯃꯈꯣꯏꯒꯨꯝꯅ ꯌꯥꯝꯅ ꯐꯦꯁꯕꯨꯛ, ꯏꯟꯁꯇꯥꯒ꯭ꯔꯥꯝ ꯍꯥꯏꯔꯤꯁꯦ ꯍꯧꯖꯤꯛꯀꯤ ꯃꯇꯝꯗ ꯌꯥꯝꯅ ꯆꯥꯎꯔꯕ ꯚꯥꯁ ꯑꯦꯟ ꯖꯥꯏꯟꯠ ꯑꯦꯞꯅꯦ, ꯑꯁꯤꯒꯨꯝꯕ ꯑꯦꯞ ꯑꯃ ꯁꯥꯕ ꯉꯝꯃꯗꯤꯀꯣ ꯀꯥꯏꯅ ꯑꯩꯁꯦ ꯈꯜꯂꯛꯈ꯭ꯔꯦꯕ꯫ ꯂꯥꯟꯁꯤꯗꯗꯤ ꯑꯩꯉꯣꯟꯗꯁꯨ ꯌꯥꯝꯅ ꯆꯥꯎꯅ ꯆꯩꯊꯦꯡ ꯐꯪꯉꯦ꯫ ꯑꯩꯅ ꯂꯩꯔꯤꯕ ꯃꯐꯝꯁꯤꯃꯛ ꯂꯥꯟꯐꯝ ꯑꯣꯏꯗ꯭ꯔꯒꯁꯨ ꯑꯩꯒꯤ ꯏꯃꯥꯟꯅꯕꯤꯁꯤꯡ ꯂꯥꯟꯖꯦꯟꯅꯔꯒ ꯂꯩꯔꯛꯄ, ꯃꯈꯣꯏꯒꯤ ꯃꯦꯟꯇꯦꯜ ꯁ꯭ꯇꯦꯠꯁꯦ ꯌꯦꯡꯕ ꯃꯇꯝꯗ ꯑꯩꯉꯣꯟꯗ ꯌꯥꯝ ꯊꯃꯣꯏ ꯁꯣꯛꯄ ꯍꯥꯏꯕ ꯇꯥꯔꯦ꯫ ꯍꯧꯖꯤꯛ ꯍꯧꯖꯤꯛ ꯄꯥꯜꯂꯤꯕ ꯃꯅꯤꯄꯨꯔꯒꯤ ꯒꯚꯔꯟꯃꯦꯟꯠ, ꯍꯧꯖꯤꯛꯄꯨꯗꯤ ꯑꯩꯈꯣꯏꯒꯤ ꯄ꯭ꯔꯖꯦꯟ CMꯁꯨ ꯂꯩꯇ꯭ꯔꯤꯀꯣ, ꯄ꯭ꯔꯁꯤꯗꯦꯟꯁꯤꯌꯦꯜ ꯔꯨꯜ ꯊꯝꯃꯤ꯫ ꯑꯗꯨꯒ ꯃꯈꯣꯏꯅꯁꯨ ꯑꯩꯈꯣꯏꯒꯤ ꯃꯅꯤꯄꯨꯔꯒꯤ ꯃꯄꯥꯔꯤ ꯈꯔ ꯈꯛꯇ ꯅꯠꯇꯅ ꯑꯩꯈꯣꯏꯒꯤ ꯊꯧꯅꯥ ꯐꯅ ꯊꯣꯛꯂꯛꯄ ꯄꯣꯂꯤꯇꯤꯁꯤꯌꯥꯟꯁꯤꯡꯕꯨ ꯑꯣꯏꯔꯣ, ꯅꯠꯇ꯭ꯔꯒꯅ ꯃꯀꯣꯛ ꯊꯣꯡꯕ ꯂꯩꯔꯤꯕ ꯃꯤꯑꯣꯏꯁꯤꯡ ꯑꯁꯤꯅ ꯃꯁꯥꯒꯤ ꯊꯧꯅꯥ ꯑꯃꯒ ꯂꯣꯏꯅꯅ ꯏꯔꯩꯕꯥꯛ ꯀꯟꯗꯕ ꯌꯥꯗꯦ ꯍꯥꯏꯕꯒꯤ ꯋꯥꯈꯜꯂꯣꯟꯁꯦ ꯀꯌꯥ ꯄꯨꯗꯕꯗꯧꯅ ꯇꯧꯋꯦ꯫ ꯃꯁꯤꯒꯤꯗꯃꯛꯇ ꯑꯩ ꯍꯥꯏꯅꯤꯡꯉꯥꯏ ꯂꯩꯇꯅ ꯑꯩ ꯅꯨꯡꯉꯥꯏꯇꯕ ꯄꯣꯛꯆꯩ, ꯑꯃꯗꯤ ꯈꯔ ꯊꯨꯅ ꯃꯍꯩꯔꯣꯏ ꯑꯩꯈꯣꯏꯒꯤꯗꯃꯛꯇ ꯈꯟꯕꯤꯔꯒ, ꯃꯍꯩꯔꯣꯏ ꯑꯩꯈꯣꯏꯒꯤꯗꯃꯛꯇ ꯌꯥꯝꯅ ꯏꯖꯨꯀꯦꯁꯟ ꯁꯦꯛꯇꯔꯁꯤꯗ ꯁꯣꯛꯏ ꯍꯥꯏꯕꯁꯦ ꯈꯟꯕꯤꯔꯒ ꯒꯚꯔꯟꯃꯦꯟ ꯑꯣꯐ ꯃꯅꯤꯄꯨꯔꯅꯁꯨ ꯏꯔꯥꯡ ꯑꯁꯤꯕꯨ ꯂꯣꯏꯁꯤꯟꯕꯤꯅꯕ ꯑꯃꯗꯤ ꯏꯟꯗꯤꯌꯥꯟ ꯒꯚꯔꯟꯃꯦꯟꯅ ꯂꯣꯏꯁꯤꯟꯕꯤꯅꯕꯒꯤꯗꯃꯛꯇ ꯏꯟꯗꯤꯌꯥꯟ ꯒꯚꯔꯟꯃꯦꯟꯇꯁꯨ ꯑꯩꯅ ꯍꯥꯏꯅꯤꯡ ꯋꯥꯐꯝ ꯑꯁꯤ ꯊꯝꯖꯔꯤ꯫ ꯉꯁꯤ ꯅꯣꯔꯠ ꯏꯁ ꯋꯤꯟꯗꯣ ꯇꯤꯝꯅ ꯂꯥꯛꯆꯔꯤꯕ ꯑꯁꯤ ꯈꯣꯡꯖꯣꯝ ꯁꯥꯄꯝ ꯂꯥꯏꯕꯨꯡ ꯂꯩꯀꯥꯏꯗ ꯂꯩꯕ ꯌꯥꯏꯐꯕꯤ ꯁꯥꯄꯝꯒꯤ ꯌꯨꯝꯗꯅꯤ꯫ ꯌꯥꯏꯐꯕꯤ ꯑꯁꯤ ꯍꯟꯗꯛ Council of Higher Secondary Education ꯃꯅꯤꯄꯨꯔꯅ ꯂꯧꯕ ꯑꯩꯈꯣꯏꯒꯤ ꯀ꯭ꯂꯥꯁ 12ꯀꯤ ꯑꯦꯛꯖꯥꯃꯤꯅꯦꯁꯟꯗ ꯀꯃꯔꯁ ꯁ꯭ꯇ꯭ꯔꯤꯝꯗ ꯁꯦꯀꯦꯟ ꯄꯣꯖꯤꯁꯟ ꯂꯧꯕꯤꯔꯛꯈ꯭ꯔꯕꯤ ꯑꯩꯈꯣꯏꯒꯤ ꯏꯆꯜ ꯅꯨꯄꯤꯅꯤ꯫ ꯏꯆꯜ ꯅꯨꯄꯤ ꯑꯁꯤꯗ ꯃꯍꯥꯛꯀꯤ ꯑꯣꯏꯕ ꯋꯥꯍꯪ ꯄꯥꯎꯍꯪ ꯈꯔ ꯇꯧꯔꯒ ꯑꯋꯥ ꯅꯨꯡꯉꯥꯏ ꯈꯔ ꯁꯤꯌꯔ ꯇꯧꯖꯒꯦꯅ ꯑꯩꯈꯣꯏ ꯅꯣꯔꯠ ꯏꯁ ꯋꯤꯟꯗꯣ ꯇꯤꯝꯅ ꯂꯥꯛꯆꯕꯅꯤ꯫ ꯑꯗꯩ ꯑꯍꯥꯟꯕ ꯌꯥꯏꯐꯕꯤ ꯂꯥꯛꯆꯒꯦ꯫ ꯌꯥꯏꯐꯕꯤ, ꯅꯪꯒꯤ ꯃꯤꯡ ꯂꯩꯐꯝ ꯍꯥꯏꯇꯥꯔꯦꯀꯣ, ꯏꯃꯥ ꯕꯕꯥꯒꯤ ꯃꯤꯡꯁꯦ ꯑꯝꯇꯪ ꯍꯥꯏꯕꯤꯌꯨꯅꯦ꯫ ꯍꯥꯏꯖꯒꯦ꯫ ꯑꯩꯒꯤ ꯃꯤꯡ ꯌꯥꯏꯐꯕꯤ ꯁꯥꯄꯝ, ꯑꯩꯒꯤ ꯂꯩꯐꯝꯅ ꯁꯥꯄꯝ ꯂꯥꯏꯕꯨꯡ ꯂꯩꯀꯥꯏ, ꯈꯣꯡꯖꯣꯝ, ꯊꯧꯕꯥꯜ ꯗꯤꯁꯇ꯭ꯔꯤꯛ, ꯃꯅꯤꯄꯨꯔ꯫ ꯑꯃꯗꯤ ꯕꯕꯥꯒꯤ ꯃꯤꯡꯅ ꯁꯥꯄꯝ ꯆꯤꯡꯂꯦꯟ ꯁꯤꯡ, ꯃꯃꯥꯒꯤ ꯃꯤꯡꯅ ꯁꯥꯄꯝ ꯑꯌꯤꯡꯕꯤ ꯗꯦꯕꯤ꯫ ꯑꯩꯈꯣꯏ ꯏꯆꯤꯜ ꯏꯅꯥꯎ ꯑꯍꯨꯝꯒꯤ ꯃꯔꯛꯇ ꯑꯩꯅ ꯈ꯭ꯋꯥꯏꯗꯒꯤ ꯑꯍꯜꯅꯦ꯫ ꯑꯩꯒꯤ ꯏꯈꯥꯗ ꯏꯅꯥꯎꯅꯨꯄꯤ ꯑꯃ ꯍꯧꯖꯤꯛ ꯀ꯭ꯂꯥꯁ 10 ꯇꯝꯖꯔꯤ, ꯑꯗꯨꯒ ꯏꯄ꯭ꯋꯥꯅꯨꯄꯥ ꯑꯃꯒ, ꯃꯍꯥꯛꯅ ꯀ꯭ꯂꯥꯁ B ꯇꯝꯖꯔꯤ꯫ ꯑꯗꯣ ꯏꯃꯥ ꯕꯕꯥꯁꯤꯗꯤ ꯀꯩ ꯀꯩ ꯍꯣꯠꯅꯕꯤꯔꯤꯒꯦ? ꯕꯕꯥꯁꯦ ꯄ꯭ꯔꯥꯏꯚꯦꯠ ꯁ꯭ꯀꯨꯜꯒꯤ ꯑꯣꯖꯥ ꯑꯃ ꯑꯣꯏꯔꯤ, ꯇꯦꯟꯊꯥ ꯃꯣꯗꯦꯜ ꯁ꯭ꯀꯨꯜꯗ ꯑꯣꯏꯔꯤ꯫ ꯑꯗꯨꯒ ꯃꯃꯥꯗꯤ ꯍꯥꯎꯁ ꯋꯥꯏꯐ ꯑꯣꯏꯕꯇ ꯅꯠꯇꯅ ꯌꯨꯝꯒꯤ ꯐꯥꯏꯅꯥꯟꯁꯤꯌꯦꯜ ꯀꯟꯗꯤꯁꯟꯗꯁꯨ ꯍꯦꯟꯅ ꯁꯄꯣꯔꯠ ꯄꯤꯔꯤꯕ, ꯌꯥꯝꯅ ꯃꯇꯤꯛ ꯃꯊꯧꯅꯥ ꯂꯩꯕ ꯑꯩꯒꯤ ꯏꯃꯥꯅꯤ꯫ ꯅꯉꯣꯟꯗ ꯀ꯭ꯋꯦꯁꯆꯟ ꯑꯝꯇꯪꯒ ꯍꯪꯒꯦ꯫ ꯏꯍꯥꯟ ꯍꯥꯟꯅ ꯅꯪꯅ ꯁꯦꯀꯦꯟ ꯄꯣꯖꯤꯁꯟꯁꯦ ꯐꯪꯉꯦ ꯍꯥꯏꯕꯁꯦ ꯀꯗꯥꯏꯗꯒꯤ, ꯀꯅꯥꯗꯒꯤ ꯍꯥꯟꯅ ꯇꯥꯈꯤꯕꯒꯦ? ꯑꯍꯥꯟꯕꯁꯦ ꯅꯨꯃꯤꯠ, ꯍꯟꯗꯛꯀꯤ ꯊꯥ ꯍꯥꯏꯕ ꯇꯥꯔꯦ, ꯑꯦꯄ꯭ꯔꯤꯜꯁꯤꯗ ꯑꯩꯅ ꯑꯦꯛꯁꯄꯦꯛ ꯇꯧꯖꯕꯗ ꯍꯥꯏꯕ ꯇꯥꯔꯦ, ꯑꯗꯨꯝ ꯄꯣꯖꯤꯁꯟꯁꯦ ꯊꯔꯗ, ꯐꯣꯔꯠ, ꯐꯤꯐ ꯔꯦꯡꯛꯇꯗꯤ ꯑꯗꯨꯝ ꯌꯥꯎꯔꯛꯀꯅꯦꯅ ꯈꯟꯗꯤ ꯈꯟꯖꯕ ꯂꯩꯖꯩ꯫ ꯑꯗꯨꯅ ꯌꯥꯝ ꯀꯟꯅ ꯏꯁꯥꯗ ꯑꯦꯛꯖꯥꯝ ꯍꯥꯏꯗꯣꯛꯇꯣꯔꯦꯅ ꯅꯔꯚꯁ ꯆꯠꯄ, ꯋꯥꯁꯟꯕ, ꯑꯗꯨꯒ ꯑꯩ ꯑꯦꯛꯖꯥꯝꯁꯤꯗ ꯃꯥꯔꯛ ꯋꯥꯡ ꯐꯪꯉꯛꯇ꯭ꯔꯗꯤ ꯀꯃꯥꯏꯅ ꯇꯧꯅꯤ, ꯑꯩꯁꯦ ꯔꯦꯡꯛ ꯌꯥꯎꯔꯛꯇ꯭ꯔꯗꯤ ꯀꯃꯥꯏꯅ ꯇꯧꯅꯤꯒ ꯈꯟꯈꯤꯕꯁꯦ, ꯃꯁꯤꯃꯗꯤ ꯁꯨꯡꯂꯩ ꯂꯩꯈꯤꯗꯦ꯫ ꯑꯗꯨꯕꯨ ꯉꯔꯥꯡ ꯑꯦꯛꯖꯥꯝ ꯍꯥꯏꯗꯣꯛꯀꯗꯕ ꯅꯨꯃꯤꯠꯁꯤꯃꯗꯤ ꯑꯩ ꯌꯥꯝ ꯊꯤꯅ ꯏꯁꯥꯗ ꯄꯥꯈꯠꯄ, ꯑꯗꯨꯒ ꯌꯥꯝꯅ ꯀꯩ ꯇꯧꯐꯝ ꯈꯪꯗꯕ, ꯊꯕꯛ ꯇꯧꯔꯒꯁꯨ ꯂꯩꯐꯝ ꯈꯪꯗꯕ, ꯆꯥꯔꯤ ꯆꯥꯐꯝ ꯈꯪꯗꯕ, ꯌꯥꯝ ꯋꯥꯕ ꯑꯃ ꯑꯣꯏꯈꯤ ꯉꯔꯥꯡꯁꯤꯗꯤ꯫ ꯑꯗꯨꯕꯨ ꯄꯨꯡ 3 ꯇꯥꯔꯐꯥꯎꯗꯤ ꯑꯦꯛꯖꯥꯝꯁꯦ ꯁꯨꯡꯍꯥꯏ ꯍꯥꯏꯗꯣꯛꯇꯕꯁꯤꯅ ꯃꯔꯝ ꯑꯣꯏꯔꯒ ꯑꯩꯁꯦ ꯑꯗꯨꯝ ꯅꯦꯠ ꯑꯣꯐ ꯊꯝꯃꯒ ꯉꯥꯛꯇꯪ ꯂꯩꯕꯅꯦ꯫ ꯑꯗꯨꯒ ꯑꯩꯅ ꯅꯦꯠꯁꯦ ꯍꯥꯡꯕ ꯃꯇꯝꯗ ꯑꯩꯒꯤ ꯍꯧꯖꯤꯛ TGꯗ ꯀ꯭ꯂꯥꯁ 12 ꯇꯝꯃꯤꯕ, 12 ꯀꯃꯔꯁꯇ ꯇꯝꯃꯤꯕ ꯑꯩꯒꯤ ꯏꯅꯥꯎꯅꯨꯄꯤ ꯍꯥꯏꯕ ꯇꯥꯔꯦ, ꯃꯍꯥꯛꯅ ꯑꯩꯉꯣꯟꯗ ꯃꯦꯁꯦꯖ ꯊꯥꯔꯛꯑꯝꯃꯦ, "ꯀꯪꯒ꯭ꯔꯦꯆꯨꯂꯦꯁꯟ ꯆꯤꯆꯦ"ꯅ ꯊꯥꯔꯛꯑꯝꯃꯦ꯫ ꯑꯗꯨꯗ ꯑꯩꯅ ꯊꯦꯡꯁꯅ ꯑꯗꯨꯝ ꯍꯜꯂꯦ꯫ ꯑꯩꯁꯦ ꯕ꯭ꯂꯥꯏꯟꯂꯤ ꯑꯗꯨꯝ ꯍꯟꯈꯤꯕꯅꯦ꯫ ꯑꯩꯅ, "ꯑꯩꯗꯤ ꯔꯤꯖꯜ ꯌꯦꯡꯗ꯭ꯔꯤꯅ" ꯍꯥꯏꯕ꯫ ꯑꯗꯨꯒ ꯑꯩꯒꯤ ꯏꯅꯥꯎꯅꯨꯄꯤꯁꯤꯅ, "ꯑꯁ, ꯆꯤꯆꯦ, ꯀꯩꯅꯣ ꯅꯪ ꯁꯦꯀꯦꯟ ꯇꯥꯔꯛꯑꯦ ꯍꯥꯏꯁꯤꯗꯤꯅ" ꯍꯥꯏꯔꯦ꯫ ꯑꯗꯨꯗ ꯑꯩꯁꯦ ꯉꯛꯄ ꯑꯃꯒ ꯂꯣꯏꯅꯈ꯭ꯔꯦꯕ꯫ ꯑꯗꯨꯗꯒꯤ ꯃꯊꯪ ꯃꯊꯪ ꯏꯃꯥꯟꯅꯕꯤ ꯀꯣꯜ ꯇꯧꯁꯜꯂꯛꯄ, ꯑꯗꯨꯗꯨꯒ ꯑꯩꯒꯤ ꯃꯔꯤ ꯃꯇꯥꯁꯤꯡ, ꯔꯤꯂꯦꯇꯤꯞꯁꯤꯡꯅ ꯀꯣꯜ ꯇꯧꯔꯛꯄꯗꯒꯤ ꯑꯩꯁꯦ ꯁꯦꯀꯦꯟ ꯄꯣꯖꯤꯁꯟ ꯇꯥꯔꯦꯁꯦ ꯑꯩ ꯏꯁꯥꯅ ꯈꯪꯖꯔꯛꯈꯤꯕꯅꯦ꯫ ꯑꯗꯣ ꯃꯁꯤꯒꯤ ꯆꯥꯎꯕ ꯃꯔꯝ ꯍꯥꯏꯔꯒꯗꯤ, ꯃꯤꯌꯥꯝꯅꯗꯤ ꯎꯕꯤꯕ ꯃꯇꯝꯗ ꯀꯃꯔꯁ ꯁ꯭ꯇꯨꯗꯦꯟꯠꯁꯤꯡ ꯑꯁꯤ ꯁꯥꯏꯟꯁ ꯑꯃꯁꯨꯡ ꯑꯥꯔꯠꯁꯇ ꯑꯦꯗꯃꯤꯁꯟ ꯐꯪꯍꯧꯗꯕꯗꯒꯤ ꯀꯃꯔꯁꯇ ꯂꯥꯛꯄꯅꯦ ꯀꯥꯏꯅ ꯂꯥꯟꯅ ꯎꯕꯤꯕ ꯑꯃ ꯂꯩ ꯃꯅꯤꯄꯨꯔꯒꯤ ꯁꯤꯅꯥꯔꯤꯑꯣꯁꯤꯗ, ꯃꯈꯣꯏꯒꯤ ꯀꯟꯁꯦꯞꯇ ꯂꯩꯕ ꯍꯥꯏꯕ ꯇꯥꯔꯦ꯫ ꯑꯗꯨꯕꯨ ꯇꯁꯦꯡꯅꯃꯛ ꯍꯥꯏꯔꯒꯗꯤ ꯃꯁꯤ ꯑꯔꯥꯟꯕ ꯋꯥꯐꯝ ꯑꯃꯅꯤ꯫ ꯇꯤꯖꯤꯗ ꯂꯩꯔꯤꯕ ꯑꯩꯒꯤ ꯏꯃꯥꯟꯅꯕꯤꯁꯤꯡꯁꯦ ꯃꯈꯣꯏꯅ ꯌꯦꯡꯖꯕ ꯃꯇꯝꯗ ꯑꯩꯈꯣꯏ ꯃꯁꯦꯟꯒꯤ ꯃꯔꯛꯇ ꯂꯩꯔꯤꯕ ꯀꯣꯝꯄꯤꯇꯤꯇꯤꯞꯅꯦꯁꯁꯦ ꯑꯗꯨꯛꯀꯤ ꯃꯇꯤꯛ ꯋꯥꯡꯉꯦꯕ꯫ ꯑꯗꯨꯅ ꯑꯣꯜ ꯃꯅꯤꯄꯨꯔꯒꯤ ꯑꯣꯏꯅ ꯊꯥꯔꯛꯏꯕꯅꯤ, ꯑꯇꯣꯞꯄ ꯁ꯭ꯇꯨꯗꯦꯟ ꯀꯌꯥ ꯑꯃꯁꯨ ꯌꯥꯎꯋꯦ꯫ ꯑꯗꯨꯕꯨ ꯇꯤꯖꯤꯗ ꯂꯩꯔꯤꯕ ꯑꯩꯒꯤ ꯁ꯭ꯇꯨꯗꯦꯟ, ꯑꯩꯒꯤ ꯏꯃꯥꯟꯅꯕꯤꯁꯤꯡꯁꯦ, ꯀꯃꯔꯁꯀꯤ ꯏꯃꯥꯟꯅꯕꯤꯁꯤꯡꯁꯤꯗꯒꯤꯕꯨ ꯑꯩ ꯍꯦꯟꯅꯕ ꯆꯠꯅꯕ ꯍꯣꯠꯅꯕꯗ ꯑꯗꯨꯛꯀꯤ ꯃꯇꯤꯛ ꯋꯥꯏꯑꯦꯕ꯫ ꯃꯔꯝ ꯑꯁꯤꯅ ꯑꯣꯜ ꯃꯅꯤꯄꯨꯔꯒꯤ ꯑꯣꯏꯅ ꯇꯧꯔꯛꯂꯤꯕ ꯀꯣꯝꯄꯤꯇꯤꯁꯟ ꯑꯁꯤꯗꯗꯤ ꯑꯩꯅ ꯀꯔꯝꯅ ꯐꯥꯔꯁ ꯁꯦꯀꯦꯟ ꯇꯥꯒꯅꯦꯅ ꯈꯜꯂꯨꯕ ꯍꯥꯏꯕ ꯇꯥꯔꯦ꯫ ꯑꯗꯨꯕꯨ ꯑꯩꯒꯤ ꯍꯣꯠꯅꯖꯃꯟꯕꯨ ꯏꯁꯣꯔꯅ ꯈꯪꯕꯤꯕꯅ ꯍꯥꯏꯒꯗ꯭ꯔꯥ, ꯁꯨꯝꯅ ꯁꯦꯀꯦꯟ ꯄꯣꯖꯤꯁꯟꯗ ꯇꯥꯍꯟꯕ ꯉꯝꯃꯛꯄꯁꯦ ꯑꯩ ꯍꯥꯏꯅꯤꯡꯉꯥꯏ ꯂꯩꯇꯅ ꯍꯔꯥꯎꯋꯦ꯫ ꯍꯣꯏ꯫ ꯑꯗꯨꯒ ꯅꯪꯅ ꯁꯤꯒꯤ ꯉꯁꯤꯒꯤ ꯑꯦꯆꯤꯞꯃꯦꯟꯁꯤꯒꯤ ꯑꯣꯏꯕ ꯑꯩꯈꯣꯏꯒꯤ ꯀ꯭ꯔꯦꯗꯤꯠꯁꯦ, ꯁꯤꯗꯤ ꯀꯅꯥꯗ ꯄꯤꯕꯤꯅꯤꯡꯒꯦ? ꯑꯩꯒꯤ ꯃꯦꯟ ꯀ꯭ꯔꯦꯗꯤꯠꯁꯤꯗꯤ ꯑꯩꯕꯨ ꯑꯉꯥꯡ ꯑꯣꯏꯔꯤꯀꯥꯟꯗꯒꯤ ꯀꯔꯤꯗ ꯁꯣꯏꯈꯤꯒꯗꯒꯦ ꯍꯥꯏꯗꯅ ꯌꯦꯡꯁꯤꯟꯕꯤꯔꯛꯂꯤꯕ ꯃꯃꯥ, ꯕꯕꯥ, ꯀꯀꯥ, ꯏꯗꯣꯝꯆꯥ, ꯕꯣꯕꯣꯛ, ꯑꯩꯒꯤ ꯐꯦꯃꯤꯂꯤ ꯃꯦꯝꯕꯔ, ꯍꯣꯜ ꯐꯦꯃꯤꯂꯤ ꯃꯦꯝꯕꯔꯁꯇ ꯑꯩ ꯄꯤꯖꯅꯤꯡꯉꯤ꯫ ꯑꯃꯗꯤ ꯑꯩꯒꯤ ꯅꯨꯡꯁꯤꯖꯔꯕ ꯑꯣꯖꯥꯁꯤꯡ, ꯑꯩꯅ ꯀ꯭ꯂꯥꯁ ꯅꯔꯁꯔꯤꯗꯒꯤꯅ ꯀ꯭ꯂꯥꯁ 10 ꯐꯥꯎꯁꯦ ꯈꯣꯡꯖꯣꯝ ꯁ꯭ꯇꯦꯟꯗꯔꯠ ꯏꯪꯂꯤꯁ ꯁ꯭ꯀꯨꯜꯗ ꯇꯝꯖꯔꯛꯈꯤꯕꯅꯦ꯫ ꯈꯣꯡꯖꯣꯝ ꯁ꯭ꯇꯦꯟꯗꯔꯠ ꯏꯪꯂꯤꯁ ꯁ꯭ꯀꯨꯜꯒꯤ ꯑꯣꯖꯥꯁꯤꯡ ꯑꯃꯗꯤ ꯑꯩꯒꯤ 11 12ꯇ ꯊꯦꯡꯅꯖꯔꯛꯈꯤꯕ ꯇꯤꯖꯤ ꯍꯥꯌꯔ ꯁꯦꯀꯦꯟꯗꯔꯤ ꯁ꯭ꯀꯨꯜꯒꯤ ꯑꯣꯖꯥꯁꯤꯡ ꯄꯨꯝꯅꯃꯛꯇ ꯑꯩꯒꯤ ꯃꯦꯟ ꯀ꯭ꯔꯦꯗꯤꯠꯁꯤꯗꯤ ꯄꯤꯖꯅꯤꯡꯕꯅꯦ꯫ ꯑꯗꯨꯕꯨ ꯃꯔꯨꯑꯣꯏꯅ ꯀꯃꯔꯁ ꯗꯤꯄꯥꯔꯠꯃꯦꯟꯗ ꯂꯩꯕꯤꯔꯤꯕ ꯇꯤꯖꯤ ꯍꯥꯌꯔ ꯁꯦꯀꯦꯟꯗꯔꯤ ꯁ꯭ꯀꯨꯜꯒꯤ ꯁꯔ ꯗꯃꯦꯟꯗ꯭ꯔ, ꯁꯔ ꯄ꯭ꯔꯦꯝꯆꯥꯟ ꯑꯃꯗꯤ ꯁꯔ ꯃꯅꯣꯖ ꯀꯨꯃꯥꯔ, ꯃꯈꯣꯏ ꯑꯍꯨꯝꯗ ꯃꯦꯟ ꯀ꯭ꯔꯦꯗꯤꯠꯁꯦ ꯄꯤꯖꯅꯤꯡꯉꯦ꯫ ꯃꯈꯣꯏ ꯑꯍꯨꯝꯅ ꯌꯥꯝꯅ ꯋꯥꯅ ꯍꯣꯠꯅꯕꯤꯗꯨꯅ ꯉꯁꯤ ꯑꯩꯈꯣꯏꯒꯤ ꯊꯥꯛ ꯑꯁꯤ ꯌꯧꯔꯛꯈꯤꯕꯅꯤ ꯍꯥꯏꯅ ꯑꯩꯅ ꯍꯥꯏꯖꯅꯤꯡꯉꯤ꯫ ꯃꯤꯡ ꯄꯟꯖꯈꯤꯕ ꯑꯣꯖꯥ ꯑꯍꯨꯝꯗꯨ ꯈꯛꯇꯃꯛꯇꯤ ꯅꯠꯇꯦ, ꯍꯣꯜ ꯇꯤꯖꯤ ꯍꯥꯌꯔ ꯁꯦꯀꯦꯟꯗꯔꯤ ꯁ꯭ꯀꯨꯜꯗ ꯂꯩꯔꯤꯕ ꯃꯦꯗꯥꯝ ꯄ꯭ꯔꯤꯟꯁꯤꯄꯥꯜꯗꯒꯤ ꯍꯧꯔꯒ ꯇꯤꯆꯤꯡ ꯁ꯭ꯇꯥꯐ, ꯅꯟ ꯇꯤꯆꯤꯡ ꯁ꯭ꯇꯥꯐ, ꯃꯈꯣꯏ ꯄꯨꯝꯅꯃꯛꯅ ꯂꯣꯏꯅꯃꯛ ꯑꯩꯈꯣꯏꯗ ꯇꯦꯛꯆꯨꯋꯦꯜꯂꯤ ꯑꯩꯈꯣꯏꯗ ꯇꯥꯛꯄꯤꯗ꯭ꯔꯒꯁꯨ, ꯏꯃꯣꯁꯅꯦꯜꯂꯤ ꯑꯃꯗꯤ ꯃꯦꯟꯇꯦꯜꯂꯤ ꯑꯩꯈꯣꯏꯗ ꯁꯄꯣꯔꯠ ꯌꯥꯝ ꯊꯤꯅ ꯇꯧꯔꯛꯑꯦ꯫ ꯅꯣꯏꯅ ꯍꯣꯠꯅꯕ ꯂꯦꯞꯄ ꯌꯥꯗꯦ, ꯁ꯭ꯀꯨꯜꯒꯤ ꯃꯥꯏ ꯄꯨꯔꯛꯇꯕ ꯌꯥꯗꯦ, ꯒꯚꯔꯟꯃꯦꯟ ꯁ꯭ꯀꯨꯜꯒꯤ ꯁ꯭ꯇꯨꯗꯦꯟ ꯑꯣꯏꯔꯒꯁꯨ ꯄ꯭ꯔꯥꯏꯚꯦꯠ ꯁ꯭ꯀꯨꯜꯒꯤ ꯁ꯭ꯇꯨꯗꯦꯟꯁꯤꯡꯗꯒꯤ ꯍꯦꯟꯅ ꯅꯣꯏꯅ ꯄꯣꯖꯤꯁꯟ ꯂꯧꯕ ꯁ꯭ꯇꯨꯗꯦꯟ ꯑꯣꯏꯗꯕ ꯌꯥꯗꯦ ꯍꯥꯏꯅ ꯑꯩꯈꯣꯏꯗ ꯌꯥꯝ ꯇꯣꯏꯅ ꯃꯈꯣꯏꯅ ꯄꯥꯎꯇꯥꯛ ꯄꯤꯕꯤꯕ, ꯑꯦꯗꯚꯥꯏꯁ ꯄꯤꯕꯤꯕꯁꯦ ꯃꯁꯤꯃꯛꯅꯦ꯫ ꯑꯗꯨꯒ ꯃꯔꯨꯑꯣꯏꯅ ꯑꯩꯅ ꯃꯦꯗꯥꯝ ꯄ꯭ꯔꯤꯟꯁꯤꯄꯥꯜꯁꯦ ꯃꯌꯥꯝꯅꯗꯤ ꯌꯥꯝ ꯁꯥꯊꯤ ꯁꯥꯊꯤ ꯍꯥꯏꯕꯤꯕ, ꯑꯗꯣ ꯑꯁꯦꯡꯕꯒꯤꯗꯤ ꯌꯥꯝ ꯁꯥꯊꯤꯕꯗꯤ ꯅꯠꯇꯦ, ꯑꯗꯨꯕꯨ ꯌꯥꯝꯅ ꯔꯤꯖꯤꯠ ꯑꯣꯏꯕ, ꯍꯥꯏꯕꯗꯤ ꯃꯥ ꯃꯇꯤꯛ ꯃꯊꯧꯅꯥ ꯂꯩꯕ, ꯌꯥꯝꯅ ꯇꯝꯖꯅꯤꯡꯉꯥꯏ ꯑꯣꯏꯔꯕ ꯅꯨꯄꯤ ꯑꯃꯈꯛꯅꯦ꯫ ꯑꯃꯗꯤ ꯃꯦꯗꯥꯝ ꯄ꯭ꯔꯤꯟꯁꯤꯄꯥꯜꯁꯦ ꯑꯩꯅ ꯑꯍꯥꯟꯕ ꯎꯖꯕ ꯃꯇꯝꯗ ꯃꯥꯁꯦ ꯑꯩꯒꯤ ꯔꯣꯜ ꯃꯣꯗꯦꯜ ꯑꯣꯏꯈ꯭ꯔꯦꯕ꯫ ꯑꯗꯨꯒ ꯃꯦꯗꯥꯝ ꯄ꯭ꯔꯤꯟꯁꯤꯄꯥꯜꯗꯒꯤ ꯍꯧꯔꯒ ꯑꯩꯈꯣꯏꯒꯤ ꯀꯃꯔꯁ ꯗꯤꯄꯥꯔꯠꯃꯦꯟꯗ ꯂꯩꯕꯤꯔꯤꯕ ꯑꯣꯖꯥꯁꯤꯡꯁꯦ, ꯃꯈꯣꯏꯅꯁꯨ ꯇ꯭ꯌꯨꯁꯟ ꯇꯝꯕ ꯇꯝꯗꯕ ꯈꯥꯏꯗꯣꯛꯇꯅ, ꯑꯦꯕ꯭ꯔꯤ ꯀꯣꯏꯁꯟꯁꯦ ꯑꯩꯈꯣꯏ ꯀꯥꯜꯂ ꯀꯥꯜꯂ ꯆꯠꯄꯤꯕ ꯅꯠꯇꯕ, ꯑꯗꯩ ꯆꯦꯞꯇꯔ ꯑꯃꯒꯤ ꯀꯣꯏꯁꯟ ꯈꯔ ꯍꯣꯠꯂꯗꯤ ꯌꯥꯔꯦ ꯀꯥꯏꯅ ꯆꯠꯈꯤꯕ ꯅꯠꯇꯕ, ꯑꯩꯈꯣꯏꯁꯦ ꯍꯦꯟꯅ ꯈꯪꯍꯧꯅꯕ ꯑꯃꯗꯤ ꯍꯧꯖꯤꯛ ꯂꯩꯔꯤꯕ ꯀꯣꯝꯄꯤꯇꯤꯁꯟꯒꯤ ꯁꯤꯅꯥꯔꯤꯑꯣꯁꯤꯗ ꯑꯩꯈꯣꯏꯁꯨ ꯆꯪꯁꯤꯟꯅꯕꯒꯤꯗꯃꯛꯇ ꯃꯈꯣꯏꯅ ꯌꯥꯝ ꯆꯥꯎꯅ ꯀꯣꯏꯁꯟꯒꯁꯦ ꯑꯝꯇ ꯀꯥꯟꯗꯕꯤꯗ ꯌꯥꯝ ꯐꯖꯅ ꯍꯣꯠꯅꯕꯤꯔꯛꯈꯤ꯫ ꯑꯃꯗꯤ ꯅꯣꯡꯃꯗ ꯑꯩꯈꯣꯏ ꯁꯥꯔ ꯗꯃꯦꯟꯗ꯭ꯔꯅ ꯑꯦꯀꯥꯎꯟꯇꯦꯟꯁꯤꯁꯦ ꯁꯤꯂꯦꯕꯁ ꯀꯣꯚꯔ ꯇꯧꯕ ꯅꯪꯉꯔꯣꯏ ꯍꯥꯏꯅ ꯃꯣꯏꯅ ꯈꯟꯕꯗꯒꯤ, ꯍꯥꯏꯕꯗꯤ ꯂꯩꯕꯥꯛꯀꯤ ꯏꯔꯥꯡꯁꯨ ꯂꯩꯕꯅꯤꯅ, ꯁꯤꯂꯦꯕꯁ ꯀꯣꯚꯔ ꯇꯧꯕꯒꯤ ꯆꯥꯡꯁꯦ ꯑꯗꯨꯛꯀꯤ ꯃꯇꯤꯛ ꯋꯥꯠꯄ ꯍꯥꯏꯕ ꯇꯥꯔꯦ꯫ ꯑꯗꯨꯅ ꯅꯣꯡꯃꯗ ꯄꯦꯔꯠ ꯑꯃꯇꯪ, ꯃꯥꯒꯤ ꯑꯅꯤ ꯑꯍꯨꯝꯇꯪ, ꯑꯅꯤꯇꯪ ꯐꯪꯕꯁꯦ, ꯃꯁꯤ ꯃꯔꯤꯒꯨꯝꯕ ꯂꯧꯁꯤꯟꯕꯤꯔꯒ ꯑꯩꯈꯣꯏꯒꯤ ꯁꯤꯂꯦꯕꯁ ꯀꯣꯚꯔ ꯇꯧꯍꯧꯗꯕ ꯌꯥꯗꯦ ꯍꯥꯏꯅ ꯈꯜꯂꯒ ꯃꯁꯥꯒꯤ ꯋꯥꯕ ꯊꯤꯗꯅ ꯍꯣꯠꯅꯕꯤꯔꯛꯈꯤ꯫ ꯑꯃꯗꯤ ꯃꯈꯣꯏꯒꯤ ꯍꯣꯠꯅꯖꯃꯟꯗꯨꯅꯁꯨ ꯑꯩꯈꯣꯏꯅ ꯁꯨꯝꯅ ꯃꯥꯏ ꯄꯥꯛꯄ ꯉꯝꯖꯕꯅꯦꯅ ꯍꯥꯏꯖꯅꯤꯡꯉꯦ꯫ ꯑꯩꯈꯣꯏꯗꯤ ꯃꯣꯏꯒꯤ ꯃꯇꯨꯡ ꯏꯟꯖꯕ ꯈꯛꯇꯅꯦ꯫ ꯃꯈꯣꯏꯅ ꯑꯩꯈꯣꯏꯗ ꯄꯤꯔꯛꯈꯤꯕ ꯅꯣꯂꯦꯖ ꯑꯃꯗꯤ ꯑꯩꯈꯣꯏꯗ ꯄꯤꯔꯛꯈꯤꯕ ꯊꯧꯅꯥꯁꯤꯡꯗꯨꯅ ꯃꯔꯝ ꯑꯣꯏꯔꯒ ꯉꯁꯤ ꯑꯦꯆꯤꯞꯃꯦꯟ ꯑꯁꯤ ꯐꯪꯖꯕꯅꯦꯅ ꯍꯥꯏꯖꯅꯤꯡꯉꯤ꯫ ꯑꯗꯨꯒ ꯅꯪꯅ ꯖꯔꯅꯤꯁꯤꯗ ꯑꯩꯈꯣꯏꯒꯤ ꯍꯧꯖꯤꯛ ꯍꯧꯖꯤꯛ ꯅꯪꯒꯤ ꯊꯦꯡꯅꯔꯤꯕ ꯑꯦꯆꯤꯞꯃꯦꯟꯁꯤꯒꯤ ꯌꯧꯔꯛꯅꯕ ꯍꯣꯠꯅꯕꯗ ꯆꯠꯂꯤꯕ ꯂꯝꯕꯤ ꯍꯥꯏꯇꯥꯔꯦꯀꯣ, ꯃꯗꯨ ꯖꯔꯅꯤꯁꯤꯗ ꯑꯋꯥꯕ ꯀꯌꯥ ꯑꯃꯁꯨ ꯊꯦꯡꯅꯕꯤꯔꯝꯒꯅꯤ, ꯅꯨꯡꯉꯥꯏꯕꯁꯨ ꯊꯦꯡꯅꯕꯤꯔꯝꯒꯅꯤꯀꯣ꯫ ꯃꯁꯤꯗ ꯊꯦꯡꯅꯕꯤꯔꯛꯄ ꯑꯋꯥꯕ ꯅꯨꯡꯉꯥꯏꯕꯗꯣ ꯃꯌꯥꯝꯒꯤ ꯃꯐꯝꯗ ꯑꯃꯨꯛꯇꯪ ꯊꯝꯕꯤꯌꯨ꯫ ꯖꯔꯅꯤꯁꯤꯗꯤ ꯍꯧꯖꯤꯛꯁꯨ ꯆꯠꯂꯤ, ꯃꯇꯨꯡꯗꯁꯨ ꯂꯦꯞꯄ ꯂꯩꯇꯅ ꯆꯠꯈꯤꯒꯅꯤ꯫ ꯑꯩꯒꯤ ꯂꯥꯏꯐꯀꯤ, ꯑꯩꯅ ꯍꯧꯖꯤꯛꯄꯨꯗꯤꯃꯛꯇꯤ ꯍꯥꯏꯗꯣꯛꯄꯗꯤ ꯄꯥꯝꯖꯗ꯭ꯔꯦ, ꯑꯗꯨꯕꯨ ꯑꯩꯒꯤ ꯂꯥꯏꯐꯀꯤ ꯇꯨꯡꯗ ꯇꯧꯅꯤꯡꯕ ꯀꯌꯥ ꯑꯃ ꯂꯩꯔꯤꯕ꯫ ꯑꯗꯨꯕꯨ ꯑꯩꯅ ꯃꯃꯥꯡꯗ ꯊꯦꯡꯅꯖꯈꯤꯕ ꯖꯔꯅꯤꯗꯣ ꯑꯣꯏꯅ ꯁꯝꯂꯞꯅ ꯍꯥꯏꯖꯔꯝꯒꯦ꯫ ꯍꯥꯏꯐꯦꯠ ꯂꯤꯕꯤꯌꯨ꯫ ꯑꯩꯅ ꯊꯦꯡꯅꯖꯔꯛꯈꯤꯕꯁꯦ, ꯑꯩꯁꯦ ꯀ꯭ꯂꯥꯁ 8 ꯁ꯭ꯋꯥꯏꯗꯒꯤ ꯍꯥꯏꯕ ꯇꯥꯔꯦ꯫ ꯑꯩꯉꯣꯟꯗ ꯑꯍꯥꯟꯕꯗꯗꯤ ꯑꯩꯁꯦ ꯆꯥꯏꯜꯍꯨꯗ ꯗ꯭ꯔꯤꯝꯗꯗꯤ ꯑꯩꯁꯦ IAS officer ꯑꯃ ꯑꯣꯏꯕ ꯄꯥꯝꯃꯝꯃꯦ꯫ ꯍꯥꯏꯕꯗꯤ ꯑꯩꯅ ꯃꯔꯨꯑꯣꯏꯅ ꯏꯖꯨꯀꯦꯁꯟ ꯁꯦꯛꯇꯔ ꯑꯃꯗꯤ ꯁꯣꯁꯤꯌꯦꯜꯂꯤ ꯊꯕꯛ ꯇꯧꯕ ꯌꯥꯝ ꯄꯥꯝꯖꯕ ꯍꯥꯏꯇꯥꯔꯦ꯫ ꯁꯤꯚꯤꯜ ꯁꯔꯚꯦꯟꯁ ꯑꯃ ꯑꯣꯏꯅꯤꯡꯕ, ꯑꯗꯨꯒꯤ ꯑꯄꯥꯝꯕ ꯌꯥꯝ ꯂꯩꯖꯔꯛꯈꯤꯕꯅꯦ꯫ ꯑꯗꯨꯕꯨ ꯑꯩꯅ ꯀ꯭ꯂꯥꯁ 8 ꯀꯥꯕ ꯃꯇꯝꯁꯤꯗ ꯑꯩꯉꯣꯟꯗ ꯄꯨꯔꯥ ꯏꯟꯐ꯭ꯂꯨꯌꯦꯟꯁ ꯇꯧꯈ꯭ꯔꯦꯕ ꯑꯦꯟꯇꯔꯄ꯭ꯔꯤꯅꯔ ꯑꯣꯏꯅꯤꯡꯕꯒꯤ ꯋꯥꯈꯜꯂꯣꯟꯁꯤꯅ꯫ ꯑꯗꯨꯒ ꯑꯩꯁꯦ ꯃꯇꯝꯗꯨꯗ ꯑꯦꯟꯇꯔꯄ꯭ꯔꯤꯅꯔ ꯍꯥꯏꯕ ꯋꯥꯔꯗꯁꯦ ꯀꯔꯤꯅꯣ ꯍꯥꯏꯕ ꯑꯩ ꯈꯪꯖꯗꯦꯕ꯫ ꯑꯗꯨꯗ ꯑꯩꯅ ꯑꯩꯈꯣꯏ ꯀꯀꯥ ꯏꯇꯣꯟ ꯇꯣꯟꯕꯁꯤꯗ ꯍꯪꯉꯦ, "ꯀꯀꯥ, ꯑꯦꯟꯇꯔꯄ꯭ꯔꯤꯅꯔ ꯍꯥꯏꯁꯦ ꯀꯩꯅꯣ? ꯃꯥꯅ ꯀꯩꯗꯧꯗꯣꯏꯅꯣ ꯈꯣꯠꯇꯣꯏꯅꯣ?" ꯀꯥꯏꯅ ꯍꯪꯉꯦ꯫ ꯑꯗꯨꯗ ꯀꯀꯥꯅꯁꯨ ꯌꯥꯝ ꯐꯖꯅ ꯑꯦꯛꯁꯄ꯭ꯂꯦꯟ ꯇꯧꯕꯤꯔꯛꯑꯦ꯫ ꯑꯗꯨꯗꯒꯤ ꯑꯩꯅꯁꯨ ꯍꯧꯖꯤꯛ ꯂꯩꯔꯤꯕ ꯃꯅꯤꯄꯨꯔꯒꯤ ꯑꯟꯑꯦꯝꯄ꯭ꯂꯣꯏꯃꯦꯟ ꯄ꯭ꯔꯣꯕ꯭ꯂꯦꯝ ꯑꯃꯗꯤ ꯑꯦꯕ꯭ꯔꯤ ꯁꯦꯛꯇꯔꯗ ꯃꯅꯤꯄꯨꯔꯗ ꯍꯧꯖꯤꯛ ꯄ꯭ꯔꯣꯕ꯭ꯂꯦꯝ ꯂꯩꯇꯕ ꯑꯝꯇ ꯂꯩꯇ꯭ꯔꯦꯕ꯫ ꯏꯀꯣꯅꯣꯃꯤꯛ ꯁꯦꯛꯇꯔꯁꯨ ꯑꯗꯨꯛꯀꯤ ꯃꯇꯤꯛ ꯁꯣꯠꯊꯔꯦ, ꯑꯃꯗꯤ ꯃꯁꯤꯗꯁꯨ ꯍꯦꯟꯅ ꯑꯩꯅ ꯃꯇꯦꯡ ꯄꯥꯡꯅꯤꯡꯕꯅꯆꯤꯡꯕ ꯋꯥꯈꯜꯂꯣꯟ ꯀꯌꯥ ꯑꯃ ꯑꯩꯁꯦ ꯑꯉꯥꯡ ꯑꯣꯏꯔꯤꯉꯩ ꯃꯇꯝꯗꯒꯤ ꯄꯣꯛꯂꯛꯈ꯭ꯔꯦꯕ꯫ ꯑꯩꯅ 13, 14 ꯌꯔꯁꯃꯨꯛ ꯁꯨꯔꯛꯄ ꯑꯣꯏꯗꯣꯏꯅꯦ, ꯀ꯭ꯂꯥꯁ 8 ꯀꯥꯕ ꯃꯇꯝꯁꯦ꯫ ꯀꯣꯔꯣꯅꯥꯒꯤ ꯃꯇꯝꯁꯨ ꯑꯣꯏꯕ꯫ ꯑꯗꯨ ꯃꯇꯝꯗꯨꯗ ꯑꯩꯁꯦ ꯑꯦꯟꯇꯔꯄ꯭ꯔꯦꯅꯔ ꯑꯣꯏꯔꯤꯕ, ꯍꯥꯏꯗꯤ ꯐꯦꯁꯕꯨꯛꯀꯤ CEO ꯑꯣꯏꯔꯤꯕ ꯃꯥꯔꯛ ꯖꯨꯀꯔꯕꯦꯔꯒ, ꯑꯗꯨꯗꯒꯤ ꯋꯥꯔꯜꯒꯤ ꯐꯦꯃꯁ ꯑꯣꯏꯔꯤꯕ ꯑꯦꯟꯇꯔꯄ꯭ꯔꯦꯅꯔꯁꯤꯡꯁꯤꯒꯤ ꯃꯇꯥꯡꯗ ꯑꯩꯅ ꯊꯤꯖꯤꯟꯕꯒ ꯇꯧꯋꯦ꯫ ꯑꯗꯣ ꯃꯃꯥꯍꯣꯏꯅ ꯑꯩꯁꯦ ꯐꯣꯟ ꯄꯥꯏꯍꯟꯗꯦꯕ꯫ ꯑꯗꯨꯅ ꯑꯩꯅ ꯐꯣꯟ ꯄꯥꯏꯕꯁꯦ ꯃꯣꯏꯅ ꯌꯥꯝ ꯉꯥꯡꯕ, ꯑꯗꯣ ꯑꯩꯗꯤ ꯑꯗꯨꯝ ꯂꯣꯟ ꯂꯣꯟꯅꯒ ꯃꯣꯏꯒꯤ ꯃꯇꯥꯡꯗ ꯁꯔꯆ ꯇꯧꯕ꯫ ꯑꯦꯟꯇꯔꯄ꯭ꯔꯦꯅꯔꯁꯦ ꯑꯩꯁꯨ ꯃꯈꯣꯏꯒꯨꯝꯅ ꯌꯥꯝꯅ ꯐꯦꯁꯕꯨꯛ, ꯏꯟꯁꯇꯥꯒ꯭ꯔꯥꯝ ꯍꯥꯏꯔꯤꯁꯦ ꯍꯧꯖꯤꯛꯀꯤ ꯃꯇꯝꯗ ꯌꯥꯝꯅ ꯆꯥꯎꯔꯕ ꯚꯥꯁ ꯑꯦꯟ ꯖꯥꯏꯟꯠ ꯑꯦꯞꯅꯦ, ꯑꯁꯤꯒꯨꯝꯕ ꯑꯦꯞ ꯑꯃ ꯁꯥꯕ ꯉꯝꯃꯗꯤꯀꯣ ꯀꯥꯏꯅ ꯑꯩꯁꯦ ꯈꯜꯂꯛꯈ꯭ꯔꯦꯕ꯫ ꯑꯗꯨꯗꯒꯤ ꯑꯩꯁꯦ ꯑꯃꯨꯛ ꯀꯝꯄ꯭ꯌꯨꯇꯔ ꯏꯟꯖꯤꯅꯤꯌꯥꯔꯤꯡ ꯇꯝꯅꯤꯡꯕ, ꯍꯥꯏꯗꯤ ꯀꯝꯄ꯭ꯌꯨꯇꯔ ꯑꯦꯄ꯭ꯂꯤꯀꯦꯁꯟ ꯁꯥꯅꯤꯡꯕ, ꯑꯩꯒꯤ ꯇꯣꯉꯥꯟꯕ ꯑꯩꯒꯤ ꯀꯝꯄꯅꯤ ꯑꯃ ꯁꯦꯠ ꯑꯞ ꯇꯧꯅꯤꯡꯕ, ꯁꯤꯒꯤ ꯋꯥꯈꯜꯂꯣꯟꯁꯦ ꯑꯗꯨꯝ ꯂꯩꯔꯛꯈ꯭ꯔꯦꯕ꯫ ꯑꯩꯁꯨ ꯃꯥꯔꯛ ꯖꯨꯀꯔꯕꯦꯔꯒꯀꯨꯝꯅ ꯐꯦꯁꯕꯨꯛꯀꯨꯝꯕ ꯑꯆꯧꯕ ꯑꯩꯈꯣꯏꯒꯤ ꯑꯦꯞ ꯑꯃ ꯁꯥꯕ ꯉꯝꯃꯒꯗꯤ ꯑꯩꯁꯨ ꯏꯟꯗꯤꯌꯥꯒꯤ ꯏꯀꯅꯃꯤꯗꯁꯨ ꯍꯦꯟꯅ ꯆꯥꯎꯈꯠꯄ ꯉꯝꯒꯅꯤ ꯀꯥꯏꯅ ꯈꯟꯕ꯫ ꯑꯗꯨꯃꯥꯏꯅ ꯂꯩꯔꯛꯈ꯭ꯔꯦ꯫ ꯑꯥꯐꯇꯔ ꯗꯦꯠ ꯀ꯭ꯂꯥꯁ 10 ꯀꯥꯔꯛꯄ ꯀꯥꯟꯁꯤꯗ ꯑꯩꯅ ꯑꯩꯈꯣꯏꯒꯤ ꯏꯀꯅꯃꯤ ꯁꯦꯛꯇꯔ ꯑꯃꯗꯤ ꯏꯖꯨꯀꯦꯁꯟ ꯁꯦꯛꯇꯔꯁꯦ, ꯃꯁꯤꯅ ꯂꯩꯕꯥꯛ ꯑꯃ ꯆꯥꯎꯈꯠꯅꯕꯒꯤꯗꯃꯛꯇ ꯌꯥꯝꯅ ꯃꯔꯨ ꯑꯣꯏꯅ ꯈꯟꯖꯔꯛꯈꯤꯕ꯫ ꯃꯔꯝ ꯑꯁꯤꯅ ꯏꯖꯨꯀꯦꯁꯟ ꯁꯦꯛꯇꯔ ꯑꯃꯗꯤ ꯏꯀꯅꯃꯤ ꯁꯦꯛꯇꯔꯁꯤꯗ ꯍꯦꯟꯅ ꯑꯩꯅ ꯊꯕꯛ ꯇꯧꯒꯦ ꯍꯥꯏꯔꯒꯗꯤ ꯀꯃꯔꯁꯤꯌꯦꯜ ꯅꯣꯂꯦꯖ ꯐꯖꯅ ꯈꯪꯗꯕ ꯌꯥꯔꯣꯏ ꯍꯥꯏꯅ ꯈꯜꯂꯛꯈꯤ꯫ ꯃꯔꯝ ꯑꯁꯤꯅ ꯀꯃꯔꯁꯤꯌꯦꯜ ꯅꯣꯂꯦꯖ ꯃꯌꯥꯝꯁꯦ ꯈꯣꯝꯖꯤꯟꯅꯕꯒꯤꯗꯃꯛꯇ ꯃꯈꯥ ꯇꯥꯅ ꯀꯃꯔꯁ ꯂꯧꯒꯦꯅ ꯈꯜꯂꯛꯈꯤꯕꯅꯦ꯫ ꯑꯗꯨꯕꯨ ꯄꯨꯔꯥ ꯇꯥꯏꯑꯣꯟꯅꯕ ꯑꯃ ꯍꯥꯏꯒꯗ꯭ꯔꯥ, ꯑꯩꯁꯦ ꯑꯦꯀꯥꯎꯟꯇꯦꯟꯁꯤꯁꯦ ꯃꯦꯟ ꯁꯕꯖꯦꯛ ꯑꯣꯏꯔꯨꯕ, ꯀꯃꯔꯁꯀꯤ ꯃꯦꯟ ꯁꯕꯖꯦꯛ ꯑꯣꯏꯔꯨꯕ ꯑꯦꯀꯥꯎꯟꯇꯦꯟꯁꯤ, ꯕꯤꯖꯤꯅꯦꯁ ꯁ꯭ꯇꯗꯤꯁꯦ, ꯕꯤꯖꯤꯅꯦꯁꯄꯨꯗꯤ ꯈꯔ ꯑꯗꯨꯝ ꯍꯩꯅꯖꯩ, ꯑꯗꯣ ꯑꯦꯀꯥꯎꯟꯇꯦꯟꯁꯤꯁꯤꯃꯗꯤ ꯁꯨꯡꯍꯩ ꯍꯩꯌꯨ ꯍꯥꯏꯕ ꯌꯥꯗ꯭ꯔꯕ꯫ ꯑꯍꯥꯟꯕ TGꯒꯤ ꯑꯦꯛꯖꯥꯝ ꯍꯥꯏꯕ ꯇꯥꯔꯦ, 11ꯒꯤ ꯑꯦꯛꯖꯥꯝꯁꯤꯗ ꯑꯩꯁꯦ ꯑꯦꯀꯥꯎꯟꯇꯦꯟꯁꯤꯗ ꯐꯣꯔ ꯁꯕꯖꯦꯛ ꯇꯥꯏꯌꯦ, ꯑꯥꯎꯠ ꯑꯣꯐ 50ꯗ 30 ꯃꯥꯔꯛꯁꯇꯪ ꯐꯪꯉꯦ꯫ ꯑꯇꯩ ꯁꯕꯖꯦꯛꯅ ꯂꯣꯏ ꯍꯦꯜꯂꯦ꯫ ꯑꯗꯨ ꯑꯦꯀꯥꯎꯟꯇꯦꯟꯁꯤꯁꯤꯁꯨ ꯑꯗꯨꯝ ꯊꯤꯑꯣꯔꯤ ꯈꯛꯇ ꯏꯔꯒ ꯐꯪꯈꯤꯕꯅꯦꯕ 30 ꯃꯥꯔꯛꯁꯇꯨꯁꯨ꯫ ꯄ꯭ꯔꯦꯛꯇꯤꯀꯦꯜꯒꯤ ꯑꯣꯏꯕ ꯀꯣꯏꯁꯟꯁꯤꯡꯁꯦ ꯑꯩꯁꯦ ꯀꯔꯤꯝꯇ ꯍꯩꯇꯕ, ꯑꯗꯨꯅ ꯏꯁꯥꯗ ꯌꯥꯝ ꯄꯥꯈꯠꯄ ꯑꯃ ꯄꯣꯛꯑꯦꯕ꯫ ꯑꯩ ꯀꯃꯔꯁ ꯂꯧꯔꯤꯁꯦ ꯑꯣꯏꯔꯔꯣꯏꯗ, ꯑꯩ ꯑꯥꯔꯠꯁꯇ ꯑꯣꯟꯊꯒꯗ꯭ꯔꯥ, ꯅꯠꯇ꯭ꯔꯒꯅ ꯂꯦꯡꯒ꯭ꯋꯦꯖ ꯇꯝꯈꯤꯒꯗ꯭ꯔꯥ, 12 ꯂꯣꯏꯔꯒ ꯑꯩ ꯉꯝꯅꯕ ꯇꯧꯔꯒꯦ ꯀꯥꯏꯅ ꯑꯩ ꯋꯥꯈꯜ ꯍꯟꯕ ꯑꯃ ꯇꯧꯈꯤꯕ ꯃꯇꯝꯗꯨꯗ꯫ ꯑꯗꯨꯕꯨ ꯃꯇꯝꯗꯨꯗ ꯑꯩꯁꯦ ꯀꯣꯆꯤꯡ ꯇꯧꯈꯤꯗꯦꯕ, ꯑꯗꯨꯅꯁꯨ ꯑꯩꯒꯤ ꯗ꯭ꯔꯣꯕꯦꯛꯁꯨ ꯂꯩꯈꯤꯕꯅꯦꯅ ꯈꯜꯂꯦ꯫ ꯑꯗꯨꯒ 12ꯇꯗꯤ ꯀꯣꯆꯤꯡꯁꯨ ꯇꯧꯖꯔꯛꯑꯦ, ꯑꯗꯨꯒ ꯑꯣꯖꯥꯁꯤꯡꯅꯁꯨ ꯍꯦꯟꯅ, ꯁ꯭ꯀꯨꯜꯒꯤ ꯑꯣꯖꯥꯁꯤꯡꯅ ꯃꯔꯨꯑꯣꯏꯅ ꯁꯞꯄꯣꯔꯠ ꯇꯧꯕꯤꯔꯛꯑꯦ꯫ ꯑꯗꯨꯒ ꯑꯣꯖꯥꯁꯤꯡꯅꯁꯨ ꯍꯥꯏꯗꯤ ꯀꯣꯆꯤꯡ ꯇꯧꯕ ꯇꯧꯗꯕ ꯌꯦꯡꯕꯤꯗꯅ ꯑꯗꯨꯝ ꯀꯣꯏꯁꯟꯁꯦ ꯀꯥꯟꯗꯅꯒ ꯍꯣꯠꯄꯤꯕꯁꯦ, ꯃꯁꯤꯅꯁꯨ ꯍꯦꯟꯅ ꯑꯩꯉꯣꯟꯗ ꯁꯞꯄꯣꯔꯠ ꯐꯪꯉꯛꯈꯤ꯫ ꯑꯗꯨꯒ ꯑꯩꯁꯦ ꯀꯩꯁꯥꯝꯄꯥꯠꯇ ꯔꯦꯟꯇ ꯂꯩꯔꯛꯑꯦ, ꯑꯗꯨꯝ ꯌꯨꯝꯗꯒꯤ ꯆꯠꯄꯗꯤ ꯌꯥꯗꯕꯅꯤꯅ꯫ ꯑꯗꯨꯒ 12ꯇꯅ ꯑꯃꯨꯛ ꯑꯗꯨꯝ ꯀ꯭ꯋꯥꯀꯩꯊꯦꯜ ꯔꯦꯟꯇ ꯑꯗꯨꯝ ꯂꯩꯔꯛꯑꯦ꯫ ꯑꯗꯨꯅ ꯔꯦꯟꯇ ꯂꯩꯔꯛꯄꯁꯦ ꯑꯗꯨꯝ ꯑꯩꯁꯦ ꯆꯥꯛꯁꯨ ꯊꯣꯡꯖꯕ, ꯑꯗꯨꯒ ꯀꯣꯆꯤꯡꯁꯨ ꯅꯪꯅꯕ ꯆꯠꯂꯛꯄ꯫ 11ꯗꯗꯤ ꯌꯥꯝ ꯅꯨꯡꯉꯥꯏꯔꯦ, ꯑꯗꯨꯝ ꯀꯣꯆꯤꯡ ꯑꯝꯇ ꯆꯠꯈꯤꯗ꯭ꯔꯦ꯫ ꯑꯗꯨꯕꯨ 12ꯇꯗꯤ ꯀꯣꯆꯤꯡ ꯑꯌꯨꯛꯇ ꯕꯦꯆ ꯑꯅꯤ ꯆꯠꯂꯛꯑꯦ꯫ ꯑꯗꯨꯝ ꯄꯨꯡ 3:30ꯗꯩꯒ ꯃꯝꯃꯤꯀꯥꯟꯗꯩꯒ ꯍꯧꯒꯠꯂꯦ꯫ ꯁꯥꯔ ꯍꯦꯃꯟꯇꯒꯤ ꯃꯦꯠꯁꯀꯤ ꯀꯣꯆꯤꯡꯁꯦ ꯅꯪꯅꯕ ꯄꯨꯡ 4ꯗꯒꯤ ꯆꯠꯄ꯫ ꯑꯗꯨꯅ ꯑꯩꯁꯦ ꯌꯥꯝ ꯊꯤꯅ ꯋꯥꯕ ꯍꯥꯏꯕ ꯇꯥꯔꯦ꯫ ꯑꯗꯨꯒ ꯅꯨꯡꯗꯥꯡꯗꯁꯨ ꯄꯨꯡ 11, 10ꯗ ꯑꯗꯨꯝ, ꯃꯇꯝ ꯂꯩꯇꯕꯅꯤꯅ, ꯑꯌꯨꯛ ꯅꯨꯡꯊꯤꯟꯗ ꯃꯇꯝ ꯂꯩꯇ꯭ꯔꯕꯅꯤꯅ ꯅꯨꯡꯗꯥꯡꯗꯁꯨ ꯇꯥꯛꯂꯛꯄ ꯈꯔꯗꯣ ꯄꯥꯕ, ꯍꯦꯟꯅ ꯄꯥꯕꯒꯤ ꯃꯇꯝꯁꯨ ꯂꯩꯇꯦ꯫ ꯑꯗꯨꯅ ꯅꯣꯡꯃꯒꯤ ꯇꯥꯛꯂꯛꯈꯤꯕ ꯈꯔꯁꯦ ꯈꯔ ꯈꯔ ꯄꯥꯔꯒ ꯑꯗꯨꯝ ꯆꯠꯆꯈꯤꯕꯅꯦ꯫ ꯑꯗꯨꯒ ꯑꯩꯅ ꯁꯨꯃꯥꯏꯅ ꯂꯥꯛꯑꯕ ꯃꯇꯨꯡꯗ, ꯁꯨꯃꯥꯏꯅ ꯀꯣꯆꯤꯡꯒ ꯑꯩꯈꯣꯏꯒꯤ ꯇꯥꯏꯝ ꯁꯦꯗꯨꯜꯁꯦ ꯂꯩꯔꯛꯄꯁꯤꯒꯤ ꯌꯥꯝ ꯑꯋꯥꯕ ꯑꯃꯁꯨ ꯊꯦꯡꯅꯔꯦ꯫ ꯑꯗꯨꯒ ꯃꯔꯨꯑꯣꯏꯅ ꯑꯌꯨꯛꯇ ꯀꯣꯆꯤꯡ ꯑꯅꯤ ꯆꯠꯂꯨꯔꯒ, ꯕꯦꯆ ꯑꯅꯤ ꯆꯠꯂꯨꯔꯒ, ꯍꯜꯂꯛꯑꯒ ꯑꯃꯨꯛ ꯁ꯭ꯀꯨꯜ ꯆꯠꯇꯣꯏꯅꯦꯕ꯫ ꯁ꯭ꯀꯨꯜꯁꯤꯁꯨ ꯌꯥꯝ ꯉꯟꯅ ꯍꯧꯋꯦꯕ ꯇꯤꯖꯤꯒꯤꯗꯤ ꯑꯃꯨꯛꯁꯨ꯫ ꯍꯥꯏꯕꯗꯤ ꯃꯃꯥꯡꯗ ꯃꯣꯏꯅ ꯄꯨꯡ 8ꯗꯩ ꯍꯧ ꯍꯥꯏꯔ, 8 ꯁ꯭ꯋꯥꯏꯗꯩ ꯍꯧꯕ ꯍꯥꯏꯁꯦ ꯑꯗꯨꯝ ꯄꯨꯡ 6ꯇꯒꯤ ꯇꯨꯏꯁꯟ ꯍꯜꯂꯛꯄ, 6:30ꯗ, 7ꯇ ꯍꯜꯂꯛꯄ ꯌꯥꯎꯋꯦꯕ꯫ ꯑꯗꯨꯗꯒꯤꯗꯤ ꯆꯠꯅꯕ ꯍꯣꯠꯅꯕꯁꯦ ꯑꯗꯨꯛꯀꯤ ꯃꯇꯤꯛ ꯋꯥꯕ꯫ ꯑꯗꯨ ꯏꯇꯣꯝꯗ ꯑꯃꯨꯛꯁꯨ ꯆꯥꯛ ꯊꯣꯡꯖꯔꯛꯀꯗꯣꯏꯅꯦ꯫ 30 ꯃꯤꯅꯠꯁꯀꯤ ꯃꯅꯨꯡꯗ ꯆꯥꯛꯁꯨ ꯊꯣꯡꯉꯛꯄ, ꯑꯗꯨꯒ ꯐꯤꯔꯣꯟꯁꯨ ꯂꯣꯏꯁꯤꯜꯂꯛꯄ, ꯑꯗꯨꯒ ꯏꯁꯨ ꯏꯔꯨꯖꯕ ꯍꯥꯏꯇꯥꯔꯦ꯫ ꯑꯗꯨꯃꯥꯏꯅ ꯕꯥꯇꯤꯡ ꯀꯩꯀꯩꯁꯨ ꯂꯣꯏ ꯇꯧꯕ꯫ ꯑꯗꯨꯃꯥꯏꯅ ꯇꯧꯔꯒ ꯁ꯭ꯀꯨꯜꯁꯨ ꯅꯪꯅꯕ ꯆꯦꯜꯂꯛꯄꯗ, ꯁ꯭ꯀꯨꯜꯁꯤꯗ ꯅꯪꯈꯤꯗꯕꯁꯨ ꯃꯌꯥꯝ ꯌꯥꯎꯋꯦ꯫ ꯑꯦꯁꯦꯝꯕ꯭ꯂꯤ ꯍꯧꯔꯝꯕ, ꯑꯗꯨꯗꯁꯨ ꯑꯩꯈꯣꯏꯒꯤ ꯃꯦꯠꯁꯃꯦꯇꯤꯛꯁ ꯗꯤꯄꯥꯔꯠꯃꯦꯟꯗ ꯂꯩꯕꯤꯔꯤꯕ ꯇꯤꯖꯤ ꯍꯥꯌꯔ ꯁꯦꯀꯦꯟꯗꯔꯤ ꯁ꯭ꯀꯨꯜꯒꯤ ꯂꯦꯛꯆꯔꯔ ꯑꯣꯏꯅ ꯄꯨꯕꯤꯔꯤꯕ ꯁꯥꯔ ꯖꯨꯒꯤꯟꯗ꯭ꯔꯣꯅ ꯆꯩ ꯄꯥꯏꯔ ꯑꯗꯨꯝ ꯊꯣꯛꯂꯛꯑꯦ꯫ ꯑꯗꯣ ꯁꯥꯔꯅꯗꯤ ꯑꯩꯁꯦ ꯌꯥꯝ ꯂꯨꯅ ꯇꯧꯕꯤꯕ ꯍꯥꯏꯕ ꯇꯥꯔꯦ꯫ ꯑꯗꯨꯅ ꯑꯇꯩ ꯁꯥꯇ꯭ꯔꯗ ꯀꯤꯍꯜꯂꯁꯨ ꯑꯩꯉꯣꯟꯗꯗꯤ ꯅꯣꯡꯃꯇꯕꯨꯗꯤ ꯊꯤꯅ ꯉꯥꯡꯕ ꯈꯣꯠꯄꯗꯤ ꯇꯧꯗꯦ꯫ ꯑꯗꯨꯝ ꯁ꯭ꯀꯨꯜ ꯅꯪꯅꯕꯗꯤ ꯂꯥꯛꯑꯣ ꯈꯣꯠꯂꯣꯅ ꯑꯗꯨꯝꯗꯤ ꯍꯥꯏꯕ꯫ ꯑꯗꯨꯒ ꯁ꯭ꯀꯨꯜꯒꯤ ꯑꯗꯨꯝ ꯐꯣꯂꯤꯟ ꯂꯦꯞꯍꯜꯂ ꯑꯗꯨꯝ ꯊꯝꯃꯦ, ꯊꯦꯡꯅ ꯂꯥꯛꯑꯕꯅꯤꯅ꯫ ꯑꯗꯣ ꯑꯗꯨꯝ ꯕꯦꯒ ꯑꯆꯧꯕꯗꯨꯒ, ꯕꯦꯒꯁꯨ ꯌꯥꯝ ꯊꯤꯅ ꯋꯥꯏ ꯍꯥꯏꯇꯥꯔꯦ ꯄꯨꯕꯗ꯫ ꯑꯩꯈꯣꯏꯒꯤꯗꯤ ꯂꯥꯏꯔꯤꯛꯁꯦ ꯑꯗꯨꯛꯀꯤ ꯃꯇꯤꯛ ꯊꯥꯕ꯫ ꯑꯗꯨꯅ ꯂꯥꯏꯔꯤꯛꯁꯦ ꯃꯤꯗꯧꯅ ꯂꯥꯏꯔꯤꯛ ꯄꯨꯗꯕꯤ ꯃꯌꯥꯝ ꯂꯥꯛꯅꯩꯌꯦꯕ ꯏꯃꯥꯟꯅꯕꯤꯈꯩ, ꯋꯥꯏꯌꯦꯅ꯫ ꯑꯗꯣ ꯑꯩꯒꯤ ꯑꯣꯏꯅꯗꯤ ꯂꯥꯏꯔꯤꯛꯁꯨ ꯑꯗꯨꯝ ꯄꯨꯔ ꯆꯠꯂꯛꯄ꯫ ꯑꯗꯨꯒ ꯏꯃꯥꯟꯅꯕꯤꯁꯤꯡ ꯂꯩ, ꯑꯩꯈꯣꯏꯒꯤ ꯁꯕꯖꯦꯛ ꯂꯣꯏꯅꯃꯛ ꯀꯣꯆꯤꯡ ꯆꯠꯂꯦ, ꯑꯗꯨꯅ ꯁ꯭ꯀꯨꯜ ꯆꯠꯇ꯭ꯔꯁꯨ ꯌꯥꯔꯦ, ꯁ꯭ꯀꯨꯜ ꯆꯠꯄꯤꯗꯕ꯫ ꯑꯗꯨꯕꯨ ꯑꯩꯗꯤ ꯅꯨꯡꯇꯤꯒꯤ ꯑꯗꯨꯝ ꯁ꯭ꯀꯨꯜ ꯆꯠꯂꯦ꯫ ꯑꯩꯒꯤ ꯀꯣꯆꯤꯡꯒꯤ ꯑꯣꯖꯥꯁꯤꯡꯗꯒꯤꯗꯤ ꯁ꯭ꯀꯨꯜꯒꯤ ꯑꯣꯖꯥꯅ ꯍꯟꯊꯩꯅ ꯈꯟꯕ ꯀꯔꯤꯝꯇ ꯂꯩꯔꯛꯇꯦ꯫ ꯁ꯭ꯀꯨꯜꯒꯤ ꯑꯣꯖꯥꯁꯤꯡꯁꯦ ꯌꯥꯝꯅ ꯐꯩꯅ ꯑꯩꯅꯁꯨ ꯈꯟꯖꯔꯛꯑꯦ, ꯑꯗꯨꯅ ꯅꯨꯡꯇꯤꯒꯤꯁꯨ ꯁ꯭ꯀꯨꯜ ꯆꯠꯆꯔꯦ꯫ ꯌꯥꯝꯅ ꯋꯥꯕ ꯖꯔꯅꯤ ꯑꯃꯗꯤ ꯊꯦꯡꯅꯔꯛꯈ꯭ꯔꯦ ꯃꯃꯥꯡꯗ 11, 12ꯀꯤ ꯃꯇꯝꯁꯤꯗ꯫ ꯑꯗꯨꯕꯨ ꯑꯩꯅ ꯉꯁꯤ ꯑꯁꯨꯝꯅ ꯑꯦꯆꯤꯞꯃꯦꯟꯁꯦ ꯐꯪꯕ ꯉꯝꯃꯛꯄꯁꯦ ꯁꯤꯗ ꯑꯩꯒꯤ ꯑꯋꯥꯕ ꯄꯨꯝꯅꯃꯛ ꯂꯣꯏꯅ ꯀꯥꯎꯕꯗꯧꯅ ꯇꯧꯋꯦ꯫ ꯑꯗꯨꯗꯤ ꯑꯩ ꯅꯉꯣꯟꯗ ꯀꯣꯏꯁꯟ ꯑꯝꯇꯪꯒ ꯂꯥꯛꯆꯒꯦ꯫ ꯑꯩꯈꯣꯏꯒꯤ ꯂꯩꯕꯥꯛꯀꯤ ꯏꯔꯥꯡꯁꯨ ꯂꯩꯈ꯭ꯔꯦꯀꯣ꯫ ꯑꯗꯨꯒꯤ ꯃꯃꯥꯡꯗ ꯀꯣꯔꯣꯅꯥꯒꯤꯁꯨ ꯑꯗꯨꯝ ꯆꯍꯤ 2ꯃꯨꯛꯇꯤ ꯑꯩꯈꯣꯏ ꯑꯗꯨꯝ ꯃꯥꯡꯈ꯭ꯔꯦ꯫ ꯁꯥꯇ꯭ꯔ ꯑꯃ ꯑꯣꯏꯅ ꯀ꯭ꯂꯥꯁ ꯇꯧꯕꯣꯏ ꯇꯧꯗꯕꯣꯏ ꯑꯣꯟꯂꯥꯏꯟꯗ ꯃꯌꯥꯝ ꯂꯩꯈ꯭ꯔꯦꯕꯀꯣ꯫ ꯑꯗꯨꯒꯤ ꯃꯇꯨꯡꯗ ꯍꯟꯗꯛꯁꯦ ꯑꯩꯈꯣꯏꯒꯤ ꯆꯍꯤ 2 ꯍꯦꯟꯅ ꯑꯩꯈꯣꯏ ꯃꯅꯤꯄꯨꯔꯗ ꯏꯟꯇꯔꯅꯦꯜ ꯑꯣꯏꯕ ꯀꯟꯐ꯭ꯂꯤꯛ ꯃꯌꯥꯝ ꯑꯃ ꯊꯣꯛꯂꯛꯄꯗꯒꯤ ꯍꯧꯖꯤꯛ ꯂꯥꯏꯔꯤꯛ ꯇꯝꯕ ꯃꯇꯝꯗ ꯗꯤꯁꯇꯔꯕꯦꯟꯁ ꯃꯌꯥꯝ ꯑꯃ ꯊꯣꯛꯈ꯭ꯔꯦꯕ꯫ ꯃꯁꯤꯗ ꯁꯥꯇ꯭ꯔ ꯑꯃ ꯑꯣꯏꯅ ꯅꯉꯣꯟꯗ ꯐꯥꯎꯈꯤꯕ, ꯅꯉꯣꯟꯗ ꯃꯇꯝꯗꯨꯗ ꯁꯦꯂꯦꯕꯁ ꯀꯚꯔ ꯇꯧꯒꯗ꯭ꯔꯥ, ꯑꯩꯁꯦ ꯂꯥꯏꯔꯤꯛ ꯄꯥꯅꯤꯡꯉꯤ ꯈꯪꯅꯤꯡꯉꯤ ꯃꯌꯥꯝꯁꯦ ꯀꯚꯔ ꯇꯧꯒꯗ꯭ꯔꯥ ꯈꯣꯠꯀꯗ꯭ꯔꯥ ꯍꯥꯏꯕꯒꯤ ꯅꯉꯣꯟꯗ ꯃꯤꯄꯥꯏꯕ ꯑꯃꯁꯨ ꯂꯩꯔꯝꯒꯗꯧꯕ ꯃꯥꯜꯂꯦ ꯑꯩꯅ ꯁꯨꯝ ꯈꯟꯕꯗ꯫ ꯑꯗꯨꯒꯤ ꯂꯩꯔꯤꯕ ꯃꯇꯝꯗꯨꯗ ꯂꯩꯈꯤꯕ ꯑꯦꯛꯁꯄꯤꯔꯤꯌꯦꯟꯁ ꯍꯥꯏꯇꯥꯔꯦꯀꯣ, ꯃꯗꯨꯁꯨ ꯑꯝꯇꯪ ꯂꯤꯕꯤꯌꯨꯅꯦ, ꯃꯌꯥꯝꯗ ꯊꯝꯕꯤꯌꯨ꯫ ꯃꯁꯤꯗ ꯑꯩꯒꯤ ꯑꯦꯛꯁꯄꯤꯔꯤꯌꯦꯟꯁꯁꯦ ꯌꯥꯝꯅ ꯑꯋꯥꯕꯁꯨ ꯌꯥꯎꯔꯛꯈꯤ, ꯑꯗꯨꯕꯨ ꯀꯣꯔꯣꯅꯥꯒꯤ ꯃꯇꯝꯗꯗꯤ ꯑꯩꯒꯤ ꯂꯥꯏꯕꯛ ꯐꯕ ꯍꯥꯏꯒꯗ꯭ꯔꯥ, ꯀ꯭ꯂꯥꯁ ꯑꯩꯅ 8 ꯀꯥꯕ ꯃꯇꯝꯗ ꯀꯣꯔꯣꯅꯥ ꯍꯧꯔꯛꯈ꯭ꯔꯦꯕ꯫ 2019ꯗ ꯍꯧꯔꯒꯁꯨ 2020ꯗ ꯏꯟꯗꯤꯌꯥꯗ, ꯍꯥꯏꯕꯗꯤ ꯃꯅꯤꯄꯨꯔꯗ ꯌꯧꯔꯛꯄꯅꯤꯅ 20ꯗꯒꯤ ꯁꯨꯇꯤ ꯂꯣꯏ ꯊꯥꯗꯣꯛꯈ꯭ꯔꯦ꯫ ꯑꯗꯨꯕꯨ ꯑꯩꯒꯤꯗꯤ ꯕꯕꯥꯁꯦ ꯃꯦꯠꯁꯀꯤ ꯑꯣꯖꯥ ꯑꯣꯏꯕꯅꯤꯅ ꯃꯦꯠꯁꯇꯨ ꯑꯗꯨꯝ ꯊꯥ 3ꯗ ꯑꯗꯨꯝ ꯂꯣꯏꯁꯤꯟꯈ꯭ꯔꯦ, ꯁ꯭ꯀꯨꯜꯒ ꯆꯠꯇꯕꯒ꯫ ꯑꯗꯨꯝ ꯑꯩꯉꯣꯟꯗꯁꯨ ꯍꯦꯟꯅ ꯂꯥꯏꯅ ꯊꯣꯛꯈꯤꯕ ꯃꯦꯠꯁꯁꯦ꯫ ꯑꯗꯨꯝ ꯍꯥꯟꯅ ꯃꯅꯤꯄꯨꯔ ꯕꯣꯔꯗꯀꯤꯅ ꯍꯦꯟꯅ ꯂꯨꯕꯗꯧꯅ ꯇꯧꯋꯦ, CBSEꯒꯤ ꯃꯦꯠꯁ ꯑꯣꯜꯂꯛꯈꯤꯕꯗꯒꯤꯗꯤ ꯑꯩꯉꯣꯟꯗꯁꯨ ꯌꯥꯝ ꯂꯥꯏꯈꯤꯕꯅ ꯃꯔꯝ ꯑꯣꯏꯔꯒ ꯑꯗꯨꯝ ꯊꯥ 3ꯗ ꯁ꯭ꯀꯨꯜꯒ ꯆꯠꯇꯕꯒ ꯑꯗꯨꯅꯕꯨ ꯍꯦꯟꯅ ꯑꯩꯉꯣꯟꯗ ꯈꯨꯗꯣꯡꯆꯥꯕ ꯐꯪꯈꯤꯕꯗꯧꯅ ꯇꯧꯋꯦ꯫ ꯑꯗꯨꯒ ꯁꯥꯏꯟꯁꯁꯨ ꯑꯗꯨꯝ ꯏꯁꯥꯅ ꯄꯥꯖꯔꯦ, ꯕꯕꯥꯅꯁꯨ ꯑꯗꯨꯝ ꯇꯥꯛꯄꯤꯔꯦ꯫ ꯑꯗꯨꯕꯨ ꯀꯣꯔꯣꯅꯥ ꯃꯅꯨꯡꯗ, ꯍꯥꯏꯕꯗꯤ ꯁ꯭ꯀꯨꯜ ꯆꯠꯇꯕ, ꯍꯥꯏꯗꯤ ꯏꯃꯥꯟꯅꯕꯤꯁꯤꯡꯒ ꯄꯨꯟꯗꯕꯒꯤꯗꯤ ꯌꯥꯝ ꯅꯨꯡꯉꯥꯏꯖꯈꯤꯗꯦ꯫ ꯑꯗꯨꯕꯨ ꯌꯨꯝꯗꯁꯨ ꯀꯀꯥꯁꯨ ꯂꯩꯕꯅꯤꯅ ꯀ꯭ꯂꯥꯁ 9 ꯀꯥꯕ ꯃꯇꯝꯗꯁꯨ ꯀꯣꯔꯣꯅꯥꯃꯨꯛꯁꯨ ꯇꯧꯋꯦ꯫ ꯑꯗꯨ ꯑꯣꯏꯔꯒꯁꯨ ꯀꯀꯥꯅ ꯑꯗꯨꯝ ꯁꯥꯏꯟꯁꯀꯤ ꯁꯕꯖꯦꯛꯁꯤꯡ, ꯃꯦꯠꯁꯀꯤ ꯁꯕꯖꯦꯛꯁꯤꯡ ꯂꯣꯏꯅ ꯑꯗꯨꯝ ꯇꯥꯛꯄꯤꯕꯅꯤꯅ ꯑꯩꯉꯣꯟꯗ ꯌꯥꯝꯅ, ꯀꯣꯔꯣꯅꯥꯒꯤ ꯃꯇꯝꯁꯤꯗꯗꯤ ꯑꯩꯉꯣꯟꯗ ꯌꯥꯝꯅ ꯅꯨꯡꯉꯥꯏꯈꯤꯗꯕ ꯂꯩꯈꯤꯕꯗꯤ ꯑꯣꯏꯗꯦ꯫ ꯃꯌꯥꯝꯒꯤꯗꯃꯛꯇꯕꯨꯗꯤ ꯌꯥꯝ ꯅꯨꯡꯉꯥꯏꯖꯗꯦ, ꯑꯗꯨꯕꯨ ꯑꯇꯣꯞꯄ ꯁ꯭ꯇꯨꯗꯦꯟꯠꯁꯤꯡꯒꯤꯗꯃꯛ ꯈꯜꯂꯒ ꯃꯈꯣꯏ ꯇꯥꯛꯄꯤꯅꯕ ꯂꯩꯇꯕ, ꯁ꯭ꯀꯨꯜꯗ ꯂꯥꯛꯑꯒ ꯈꯪꯖꯔꯤꯕ ꯃꯈꯣꯏꯒꯤꯗꯃꯛꯇꯕꯨꯗꯤ ꯌꯥꯝ ꯅꯨꯡꯉꯥꯏꯖꯗꯦ꯫ ꯑꯗꯨꯕꯨ ꯑꯩꯒꯤ ꯑꯣꯏꯅꯗꯤ ꯌꯥꯝꯅ ꯗ꯭ꯔꯣꯕꯦꯛꯁ ꯂꯩꯈꯤꯗꯕ꯭ꯔꯥꯅ ꯈꯜꯂꯦ ꯀꯣꯔꯣꯅꯥꯒꯤ ꯃꯇꯝꯗꯗꯤ꯫ ꯑꯗꯨꯕꯨ ꯂꯥꯟꯁꯤꯗꯗꯤ ꯑꯩꯉꯣꯟꯗꯁꯨ ꯌꯥꯝꯅ ꯆꯥꯎꯅ ꯆꯩꯊꯦꯡ ꯐꯪꯉꯦ꯫ ꯑꯩꯅ ꯂꯩꯔꯤꯕ ꯃꯐꯝꯁꯤꯃꯛ ꯂꯥꯟꯐꯝ ꯑꯣꯏꯗ꯭ꯔꯒꯁꯨ ꯑꯩꯒꯤ ꯏꯃꯥꯟꯅꯕꯤꯁꯤꯡ ꯂꯥꯟꯖꯦꯟꯅꯔꯒ ꯂꯩꯔꯛꯄ, ꯃꯈꯣꯏꯒꯤ ꯃꯦꯟꯇꯦꯜ ꯁ꯭ꯇꯦꯇꯁ ꯌꯦꯡꯕ ꯃꯇꯝꯗ ꯑꯩꯉꯣꯟꯗ ꯌꯥꯝ ꯊꯃꯣꯏ ꯁꯣꯛꯄ ꯍꯥꯏꯕ ꯇꯥꯔꯦ꯫ ꯑꯩꯈꯣꯏꯒꯤ ꯏꯃꯥꯟꯅꯕꯤ ꯇꯣꯞꯄꯔꯒꯤ ꯂꯤꯁꯇ ꯌꯥꯎꯕ ꯌꯥꯕꯐꯥꯎ ꯂꯩꯌꯦꯕ꯫ ꯃꯈꯣꯏꯁꯦ ꯑꯗꯨꯝ ꯔꯤꯂꯤꯐ ꯀꯦꯝꯞꯇ ꯂꯩꯕ, ꯆꯨꯔꯆꯥꯟꯄꯨꯔꯗ ꯆꯦꯜꯂꯛꯄ, ꯑꯗꯨꯕꯨ ꯃꯁꯥꯗ ꯄꯦꯅꯤꯛ ꯑꯣꯏꯅ ꯑꯗꯨꯝ ꯋꯥꯕ ꯊꯦꯡꯅꯔꯛꯈꯤꯕ, ꯍꯥꯏꯕꯗꯤ ꯃꯣꯏ ꯃꯤ ꯃꯌꯥꯝꯁꯦ ꯅꯝꯁꯤꯜꯂꯒ ꯑꯥꯔꯃꯤꯒꯤ ꯀꯩꯅꯣꯗꯨꯗ, ꯕꯨꯂꯦꯠ ꯄ꯭ꯔꯨꯐ ꯑꯣꯏꯕ ꯒꯥꯔꯤꯗꯨꯗ ꯂꯥꯛꯄ ꯃꯇꯝꯗ ꯋꯥꯟꯊꯅꯕ ꯌꯥꯎꯋꯦ ꯈꯣꯠꯂꯦꯅ ꯋꯥꯔꯤꯒꯁꯨ ꯃꯌꯥꯝ ꯂꯤꯌꯦꯕ꯫ ꯑꯗꯨꯗ ꯃꯁꯥꯁꯤꯗꯤ ꯌꯥꯝ ꯕ꯭ꯔꯤꯂꯤꯌꯟ ꯑꯣꯏꯕ, ꯂꯥꯏꯔꯤꯛꯇꯤ ꯌꯥꯝ ꯍꯩꯕ, ꯑꯗꯨꯕꯨ ꯇꯨꯏꯁꯟꯁꯨ ꯇꯧꯗ꯭ꯔꯦ ꯃꯣꯏꯗꯤ, ꯑꯗꯨꯝ ꯀꯩꯅꯣꯗ ꯂꯩꯔꯕꯅꯤꯅ꯫ ꯑꯗꯨꯒ ꯃꯥꯁꯦ ꯑꯗꯨꯝ, ꯃꯈꯣꯏꯁꯦ ꯍꯥꯏꯕ ꯇꯥꯔꯦ, ꯑꯃꯈꯛꯇ ꯅꯠꯇꯦ, ꯃꯌꯥꯝ ꯑꯃ ꯌꯥꯎꯔꯤ ꯕ꯭ꯔꯤꯂꯤꯌꯟ ꯑꯣꯏꯕ, TGꯗ ꯇꯝꯕ ꯍꯥꯏꯕ ꯇꯥꯔꯦ꯫ ꯑꯗꯨꯕꯨ ꯃꯈꯣꯏꯁꯦ ꯃꯣꯏꯗ ꯈꯤꯇꯪ ꯒꯥꯏꯗꯦꯟꯁ ꯋꯥꯠꯄ, ꯍꯥꯏꯕꯗꯤ ꯃꯃꯥ ꯃꯄꯥꯁꯤꯡꯁꯨ ꯔꯤꯂꯤꯐ ꯀꯦꯝꯞꯇ ꯂꯩꯕ, ꯑꯗꯨꯗꯒꯤ ꯐꯪꯅꯕ ꯁꯨꯕ ꯈꯣꯠꯄ ꯇꯧꯕꯁꯤꯅ ꯃꯔꯝ ꯑꯣꯏꯔꯒ ꯀꯣꯆꯤꯡꯒꯤ ꯐꯦꯁꯤꯂꯤꯇꯤꯁꯁꯨ ꯐꯪꯗꯕ, ꯑꯗꯨꯅ ꯃꯔꯝ ꯑꯣꯏꯔꯒ ꯃꯣꯏꯁꯦ ꯇꯣꯞꯄꯔꯒꯤ ꯂꯤꯁꯇ ꯑꯃꯨꯛꯇꯤ ꯌꯥꯎꯍꯧꯗꯕꯁꯨ ꯃꯌꯥꯝ ꯌꯥꯎꯋꯦ꯫ ꯑꯗꯨꯕꯨ ꯃꯈꯣꯏꯒꯤꯗꯃꯛ ꯈꯟꯕꯗ ꯑꯩꯁꯨ ꯌꯥꯝ ꯅꯨꯡꯉꯥꯏꯖꯗꯦꯕ꯫ ꯑꯗꯨꯒ ꯑꯌꯥꯝꯕꯅ ꯑꯩꯈꯣꯏꯒꯤ ꯀꯧꯇ꯭ꯔꯨꯛꯇ ꯇꯧꯈꯤꯕ ꯍꯥꯏꯕ ꯇꯥꯔꯦ, ꯃꯃꯥꯡ ꯆꯍꯤꯗ ꯀꯧꯇ꯭ꯔꯨꯛꯇ ꯇꯧꯈꯤꯕ ꯏꯔꯥꯡꯗꯨꯗ ꯑꯩꯈꯣꯏꯒꯤ ꯁꯥꯇ꯭ꯔ ꯃꯉꯥ ꯇꯔꯨꯛ ꯁꯣꯛꯄ ꯄꯟꯕ, ꯁꯣꯛꯄ ꯄꯟꯕ ꯍꯥꯏꯕꯗꯤ ꯃꯣꯏꯒꯤ ꯃꯌꯨꯝ ꯃꯀꯩ ꯁꯣꯛꯄ ꯄꯟꯕ, ꯃꯁꯥꯕꯨꯗꯤ ꯁꯣꯛꯇꯕ, ꯃꯗꯨꯗꯁꯨ ꯑꯩꯈꯣꯏꯅ ꯑꯗꯨꯝ ꯁ꯭ꯀꯨꯜꯒꯤ ꯃꯥꯏꯀꯩꯗꯒꯤ ꯃꯇꯦꯡ ꯄꯥꯡꯕꯁꯨ ꯆꯠꯆꯈꯤ꯫ ꯑꯗꯨꯒ ꯌꯥꯝꯅꯗꯤ ꯅꯨꯡꯉꯥꯏꯇꯦꯅ ꯈꯟꯖꯩ꯫ ꯁꯨꯃꯥꯏꯅ ꯑꯩꯈꯣꯏꯒꯤ ꯂꯥꯟꯁꯤꯅ ꯃꯔꯝ ꯑꯣꯏꯔꯒ ꯌꯥꯝꯅ ꯂꯣꯏꯁꯤꯟꯕꯁꯨ ꯅꯥꯏꯗꯧꯕ ꯃꯥꯟꯁꯤꯜꯂꯛꯇ꯭ꯔꯦ ꯑꯩꯅ ꯈꯟꯕꯗ, ꯍꯥꯏꯗꯤ ꯇꯞꯅ ꯇꯞꯅ ꯂꯣꯏꯁꯤꯟꯈꯤꯁꯤꯅꯣꯅ ꯇꯧꯔꯒ ꯑꯗꯨꯝ ꯂꯩꯈꯤꯗꯧꯕꯒꯤ ꯃꯑꯣꯡ ꯃꯥꯟꯁꯤꯜꯂꯛꯑꯦ꯫ ꯃꯔꯝꯗꯤ ꯍꯧꯖꯤꯛ ꯍꯧꯖꯤꯛ ꯄꯥꯜꯂꯤꯕ ꯃꯅꯤꯄꯨꯔꯒꯤ ꯒꯚꯔꯟꯃꯦꯟꯠ, ꯍꯧꯖꯤꯛꯄꯨꯗꯤ ꯑꯩꯈꯣꯏꯒꯤ ꯄ꯭ꯔꯖꯦꯟꯠ CMꯁꯨ ꯂꯩꯇ꯭ꯔꯤꯀꯣ, ꯄ꯭ꯔꯁꯤꯗꯦꯟꯁꯤꯌꯦꯜ ꯔꯨꯜ ꯊꯝꯃꯤ꯫ ꯑꯗꯨꯒ ꯃꯈꯣꯏꯅꯁꯨ ꯑꯩꯈꯣꯏꯒꯤ ꯃꯅꯤꯄꯨꯔꯒꯤ ꯃꯄꯥꯔꯤ ꯈꯔ ꯈꯛꯇ ꯅꯠꯇꯅ ꯑꯩꯈꯣꯏꯒꯤ ꯊꯧꯅꯥ ꯐꯅ ꯊꯣꯛꯂꯛꯄ ꯄꯣꯂꯤꯇꯤꯁꯤꯌꯥꯟꯁꯤꯡꯕꯨ ꯑꯣꯏꯔꯣ, ꯅꯠꯇ꯭ꯔꯒꯅ ꯃꯀꯣꯛ ꯊꯣꯡꯕ ꯂꯩꯔꯤꯕ ꯃꯤꯑꯣꯏꯁꯤꯡ ꯑꯁꯤꯅ ꯃꯁꯥꯒꯤ ꯊꯧꯅꯥ ꯑꯃꯒ ꯂꯣꯏꯅꯅ ꯏꯔꯩꯕꯥꯛ ꯀꯟꯗꯕ ꯌꯥꯗꯦ ꯍꯥꯏꯕꯒꯤ ꯋꯥꯈꯜꯂꯣꯟꯁꯦ ꯀꯌꯥ ꯄꯨꯗꯕꯗꯧꯅ ꯇꯧꯋꯦ꯫ ꯃꯁꯤꯒꯤꯗꯃꯛꯇ ꯑꯩ ꯍꯥꯏꯅꯤꯡꯉꯥꯏ ꯂꯩꯇꯅ ꯑꯩ ꯅꯨꯡꯉꯥꯏꯇꯕ ꯄꯣꯛꯆꯩ, ꯑꯃꯗꯤ ꯈꯔ ꯊꯨꯅ ꯃꯍꯩꯔꯣꯏ ꯑꯩꯈꯣꯏꯒꯤꯗꯃꯛꯇ ꯈꯟꯕꯤꯔꯒ, ꯃꯍꯩꯔꯣꯏ ꯑꯩꯈꯣꯏꯒꯤꯗꯃꯛꯇ ꯌꯥꯝꯅ ꯏꯖꯨꯀꯦꯁꯟ ꯁꯦꯛꯇꯔꯁꯤꯗ ꯁꯣꯛꯏ ꯍꯥꯏꯕꯁꯦ ꯈꯟꯕꯤꯔꯒ ꯒꯚꯔꯟꯃꯦꯟꯠ ꯑꯣꯐ ꯃꯅꯤꯄꯨꯔꯅꯁꯨ ꯏꯔꯥꯡ ꯑꯁꯤꯕꯨ ꯂꯣꯏꯁꯤꯟꯕꯤꯅꯕ ꯑꯃꯗꯤ ꯏꯟꯗꯤꯌꯥꯟ ꯒꯚꯔꯟꯃꯦꯟꯠꯅ ꯂꯣꯏꯁꯤꯟꯕꯤꯅꯕꯒꯤꯗꯃꯛꯇ ꯏꯟꯗꯤꯌꯥꯟ ꯒꯚꯔꯟꯃꯦꯟꯠꯇꯁꯨ ꯑꯩꯅ ꯍꯥꯏꯅꯤꯡ ꯋꯥꯐꯝ ꯑꯁꯤ ꯊꯝꯖꯔꯤ꯫ ꯌꯥꯏꯐꯕꯤꯒꯤ ꯑꯣꯏꯕ ꯑꯩꯈꯣꯏꯒꯤ ꯂꯥꯏꯔꯤꯛ ꯈꯛꯇꯪ ꯄꯥꯕ ꯅꯠꯇꯕ ꯍꯣꯕꯤꯒꯨꯝꯕꯗꯤ ꯂꯩꯕ꯭ꯔꯥ ꯍꯥꯏꯅ ꯁꯨꯝ ꯍꯪꯖꯒꯦ ꯇꯧꯕ꯫ ꯍꯣꯕꯤꯁꯦ ꯑꯗꯨꯝꯗꯤ ꯂꯩ, ꯍꯥꯏꯕꯗꯤ ꯂꯥꯏꯔꯤꯛ ꯄꯥꯕꯁꯤ ꯂꯣꯏꯔꯛꯄ ꯃꯇꯝꯗ ꯏꯃꯨꯡ ꯃꯅꯨꯡꯒꯤ ꯑꯗꯨꯝ ꯊꯕꯛ ꯏꯪꯈꯥꯡ ꯇꯧꯕꯒꯨꯝꯕ ꯌꯥꯎꯁꯜꯂꯦ꯫ ꯃꯔꯝꯗꯤ ꯑꯩꯅ ꯈ꯭ꯋꯥꯏꯗꯒꯤ ꯑꯍꯜ ꯑꯣꯏꯔꯨꯕꯅꯤꯅ, ꯑꯩꯈꯣꯏ ꯕꯕꯥꯁꯨ ꯃꯣꯏꯒꯤ ꯃꯆꯤꯟ ꯃꯅꯥꯎꯗ ꯈ꯭ꯋꯥꯏ ꯑꯍꯟꯅꯦ, ꯑꯗꯨꯒ ꯏꯃꯨꯡꯁꯤꯒꯤ ꯑꯣꯏꯅꯗꯤ ꯑꯩꯅ ꯈ꯭ꯋꯥꯏꯗꯒꯤ ꯑꯍꯜ ꯑꯣꯏꯔꯤꯕꯅꯦ꯫ ꯑꯗꯨꯒ ꯃꯃꯥ ꯕꯕꯥꯒꯤ ꯃꯇꯦꯡ ꯄꯥꯡꯕ ꯁꯨꯃꯥꯏꯅ ꯑꯌꯥꯝꯕꯅꯁꯨ ꯇꯧꯋꯦ꯫ ꯑꯗꯨꯒ ꯑꯌꯥꯝꯕ ꯃꯇꯝꯗꯗꯤ ꯑꯗꯨꯝ ꯌꯨꯝꯗ ꯂꯩꯁꯟꯗꯕ ꯍꯥꯏꯇꯥꯔꯦ, ꯑꯗꯨꯝ ꯃꯣꯔꯅꯤꯡ ꯋꯥꯛꯀꯨꯝꯕ ꯇꯧꯊꯣꯛꯄ, ꯏꯚꯤꯅꯤꯡ ꯋꯥꯛꯀꯨꯝꯕ ꯇꯧꯕꯁꯦ ꯃꯁꯤ ꯑꯗꯨꯝ ꯄꯥꯝꯃꯦ ꯑꯌꯥꯝꯕꯅ꯫ ꯑꯗꯨꯒ ꯑꯩꯅ ꯌꯥꯝ ꯄꯥꯝꯖꯕ ꯍꯣꯕꯤ ꯑꯣꯏꯅꯤꯡꯕ ꯄꯣꯠ ꯑꯃꯗꯤ ꯂꯩ, ꯑꯗꯣ ꯑꯩꯒ ꯆꯥꯟꯅꯔꯣꯏꯗ꯭ꯔꯥꯅꯗꯤ ꯈꯟꯕ꯫ ꯑꯩꯁꯦ ꯄ꯭ꯂꯦꯌꯤꯡ ꯃ꯭ꯌꯨꯖꯤꯀꯦꯜ ꯏꯟꯁꯇ꯭ꯔꯨꯃꯦꯟꯁꯤꯡꯁꯦ ꯑꯗꯨꯝ ꯈꯣꯡꯕ ꯈꯣꯠꯄ ꯌꯥꯝ ꯄꯥꯝꯃꯦꯕ꯫ ꯑꯗꯣ ꯏꯁꯥꯗꯗꯤ ꯄꯥꯝꯕ ꯑꯃꯨꯛꯇꯗꯤ ꯇꯧꯗ꯭ꯔꯤꯕ, ꯑꯗꯣ ꯑꯩꯒꯤ ꯐ꯭ꯌꯨꯆꯔꯗ ꯑꯩ ꯇꯧꯒꯦꯅ ꯈꯜꯂꯤ꯫ ꯏꯁꯩ ꯉꯪꯕ ꯈꯣꯠꯄꯒꯤꯗꯤ ꯍꯩꯕ꯭ꯔꯥ? ꯏꯁꯩꯗꯤ ꯉꯪꯕꯗꯤ ꯍꯩꯇꯦ꯫ ꯉꯪꯕꯗꯤ ꯉꯪꯉꯒꯁꯨ ꯈꯣꯟꯖꯦꯜ ꯐꯖꯗꯕꯗꯣ꯫ ꯑꯃꯈꯛꯇꯪ ꯁꯛꯄꯤꯔꯛꯎꯅꯦ ꯑꯗꯨꯗꯤ, ꯅꯪꯅ ꯈ꯭ꯋꯥꯏ ꯄꯥꯝꯖꯕ ꯏꯁꯩ ꯑꯃ꯫ ꯂꯣꯏꯅ ꯇꯝꯐꯥ ꯁꯅꯥꯊꯤꯟ ꯄꯣꯛꯄꯅ ꯂꯩꯃ ꯅꯤꯡꯊꯧꯀꯣꯜ ꯄꯣꯛꯄꯅ, ꯂꯩꯃ ꯅꯤꯡꯊꯧꯀꯣꯜ ꯀꯣꯂꯣꯏꯅ ꯇꯝꯐꯥ ꯁꯅꯥꯊꯤꯟ, ꯀꯣꯂꯣꯏꯅ ꯇꯝꯐꯥ ꯁꯅꯥꯊꯤꯟ, ꯃꯅꯤꯄꯨꯔ ꯁꯅꯥ ꯂꯩꯃꯌꯣꯜ, ꯁꯅꯥ ꯈꯨꯠꯅ ꯁꯦꯝꯖꯕ ꯂꯩꯀꯣꯜ, ꯃꯅꯤꯄꯨꯔ ꯁꯅꯥ ꯂꯩꯃꯌꯣꯜ, ꯁꯅꯥ ꯈꯨꯠꯅ ꯁꯦꯝꯖꯕ ꯂꯩꯀꯣꯜ, ꯂꯩꯔꯥꯡ ꯂꯩꯔꯦꯜ ꯐꯥꯔꯗꯨꯅ, ꯂꯩꯔꯥꯡ ꯂꯩꯔꯦꯜ ꯐꯥꯔꯗꯨꯅ, ꯚꯛꯇꯤꯒꯤ ꯆꯨꯔꯣꯜ ꯀꯣꯟꯖꯗꯨꯅ, ꯂꯥꯠꯆꯔꯤ ꯃꯄꯨꯒꯤ, ꯂꯥꯠꯆꯔꯤ ꯃꯄꯨꯒꯤ ꯈꯨꯌꯥ ꯊꯝꯕꯥꯜ, ꯀꯣꯂꯣꯏꯅ ꯇꯝꯐꯥ ꯁꯅꯥꯊꯤꯟ, ꯀꯣꯂꯣꯏꯅ ꯇꯝꯐꯥ ꯁꯅꯥꯊꯤꯟ꯫ Thank you. ꯌꯥꯝ ꯐꯖꯈ꯭ꯔꯦꯀꯣ꯫ ꯑꯗꯣ ꯂꯣꯏꯁꯤꯜꯂꯛꯄꯁꯤꯗꯤ ꯑꯩꯈꯣꯏꯒꯤ ꯏꯃꯥ ꯕꯕꯥꯒꯤ ꯅꯪꯅ ꯈ꯭ꯋꯥꯏꯗꯒꯤ ꯅꯨꯡꯁꯤꯖꯕ ꯃꯣꯏꯒꯤ ꯃꯑꯣꯡ ꯃꯇꯧ ꯑꯃꯨꯛꯇꯪ ꯊꯝꯕꯤꯔꯝꯃꯣ꯫ ꯅꯪꯅ ꯊꯦꯡꯅꯈꯤꯕ ꯑꯦꯛꯁꯄꯤꯔꯤꯌꯦꯟꯁ ꯍꯥꯏꯇꯥꯔꯦꯀꯣ꯫ ꯏꯃꯥ ꯕꯕꯥꯗꯒꯤ ꯑꯦꯛꯁꯄꯤꯔꯤꯌꯦꯟꯁ ꯅꯠꯇꯕ ꯑꯩꯅ ꯇꯝꯖꯅꯤꯡꯉꯥꯏ ꯑꯣꯏꯕ ꯃꯒꯨꯟꯗꯣ ꯍꯥꯏꯖꯒꯦ꯫ ꯍꯥꯏꯕꯤꯌꯨ꯫ ꯕꯕꯥꯁꯦ ꯃꯇꯝ ꯄꯨꯝꯅꯃꯛꯇ ꯌꯥꯝꯅ ꯁꯤꯝꯄꯜ ꯑꯣꯏꯕ, ꯑꯗꯨꯒ ꯃꯁꯥꯗ ꯄ꯭ꯔꯥꯎꯗꯅꯦꯁ ꯂꯩꯇꯕ ꯑꯃꯒꯨꯝꯅ ꯑꯗꯨꯝ ꯂꯩ꯫ ꯑꯗꯨꯒ ꯕꯕꯥꯅ ꯑꯩꯉꯣꯟꯗ ꯇꯥꯛꯄꯤꯕ ꯃꯇꯝꯗ, ꯑꯩꯅ ꯃꯃꯥꯡꯗꯁꯨ ꯑꯗꯨꯝ ꯁ꯭ꯀꯨꯜꯒꯤꯒꯨꯝꯕ ꯐꯥꯔꯁ ꯇꯥꯔꯛꯄ ꯃꯇꯝꯗ, ꯑꯩꯅ ꯀ꯭ꯂꯥꯁ 7, 8ꯀꯨꯝꯕ ꯀꯥꯔꯛꯄ ꯀꯥꯟꯁꯤꯗ, ꯕꯕꯥꯅ ꯑꯩꯉꯣꯟꯗ "ꯅꯪ ꯐꯥꯔꯁ ꯇꯥꯔꯦ ꯈꯣꯠꯂꯦꯅ ꯅꯃꯥꯟꯅꯕꯤꯒ ꯋꯥꯔꯤ ꯁꯥꯟꯅꯕ, ꯑꯣꯖꯥꯒ ꯋꯥꯔꯤ ꯁꯥꯟꯅꯕꯗ ꯌꯥꯝꯅ ꯆꯥꯎꯊꯣꯛꯄ ꯈꯣꯠꯄ ꯇꯧꯒꯅꯣꯅ" ꯍꯥꯏꯌꯦ꯫ ꯑꯗꯨꯅꯁꯨ ꯃꯔꯝ ꯑꯣꯏꯔꯒ ꯑꯩꯁꯦ ꯁ꯭ꯀꯨꯜꯁꯤꯗ ꯂꯩꯔꯤꯕ ꯏꯃꯥꯟꯅꯕꯤꯁꯤꯡꯁꯦ ꯈ꯭ꯋꯥꯏꯗꯒꯤ ꯒ꯭ꯌꯥꯟ ꯇꯥꯔꯦ ꯀꯥꯟꯅ ꯃꯤꯒ ꯄꯨꯟꯗꯕ ꯂꯩ꯫ ꯑꯩꯈꯣꯏꯒꯤ, ꯑꯩꯗꯤ ꯂꯥꯏꯔꯤꯛ ꯍꯩꯔꯕꯅꯤ, ꯃꯤꯒ ꯋꯥꯔꯤ ꯁꯥꯟꯅꯕ ꯌꯥꯗꯦ ꯀꯥꯏꯅ ꯂꯩꯕ ꯂꯩꯌꯦꯕ꯫ ꯑꯗꯨꯃꯥꯏꯅ ꯄꯨꯟꯗꯕꯗ ꯌꯥꯝ ꯉꯥꯎꯁꯟꯅꯕ ꯃꯤꯒꯁꯨ ꯄꯨꯜꯂꯦ, ꯌꯥꯝ ꯈꯠꯄ ꯃꯤꯒꯁꯨ ꯄꯨꯜꯂꯦ, ꯑꯗꯨꯒ ꯈ꯭ꯋꯥꯏꯗꯒꯤ ꯇꯞꯄ ꯃꯤꯒꯁꯨ ꯄꯨꯜꯂꯦ꯫ ꯑꯗꯨꯒ ꯃꯇꯥꯡ ꯃꯇꯥꯡꯗꯨꯒꯤ ꯑꯗꯨꯝ ꯑꯦꯗꯖꯁ ꯇꯧꯔꯒ ꯀꯃꯥꯏꯅ ꯂꯣꯏꯅꯒꯅꯤ ꯍꯥꯏꯕꯗꯣ ꯑꯗꯨꯝ ꯇꯝꯁꯤꯜꯂꯦ꯫ ꯑꯗꯨꯒ ꯃꯃꯥꯗꯒꯤ ꯍꯥꯏꯔꯒꯗꯤ, ꯃꯃꯥꯅ ꯃꯇꯝ ꯄꯨꯝꯅꯃꯛꯇ ꯑꯩꯉꯣꯟꯗ ꯃꯣꯇꯤꯚꯦꯠ ꯇꯧꯕꯁꯦ, ꯑꯩꯁꯦ ꯃꯇꯝ ꯄꯨꯝꯅꯃꯛꯇ ꯑꯗꯨꯝ ꯇꯣꯄꯔ ꯑꯣꯏꯗꯕ ꯌꯥꯗꯦ ꯍꯥꯏꯕꯒꯤ ꯋꯥꯈꯜꯂꯣꯟ ꯑꯃ ꯑꯗꯨꯝ, ꯍꯥꯏꯗꯤ ꯀꯝꯄꯤꯇꯤꯇꯤꯞꯅꯦꯁꯀꯤ ꯋꯥꯈꯜꯂꯣꯟ ꯑꯃ ꯑꯗꯨꯝ ꯁꯥꯒꯠꯄꯤꯌꯦꯕ꯫ ꯃꯃꯥꯅ ꯇꯥꯛꯄꯤꯕꯗ, ꯑꯦꯛꯖꯥꯝ ꯑꯃ ꯊꯥꯕ ꯃꯇꯝꯗ ꯑꯦꯛꯖꯥꯝꯁꯦ ꯄꯤꯛꯀꯦꯔꯥ ꯆꯥꯎꯒꯦꯔꯥ, ꯑꯦꯛꯖꯥꯝꯗꯨꯕꯨ ꯄꯥꯁ ꯇꯧꯕ ꯅꯠꯇꯦ ꯃꯔꯨ ꯑꯣꯏꯔꯤꯁꯦ, ꯃꯌꯥꯝꯗꯒꯤ ꯃꯤꯀꯣꯛ ꯊꯣꯡꯕꯗꯨꯁꯨ ꯈ꯭ꯋꯥꯏꯗꯒꯤ ꯃꯔꯨ ꯑꯣꯏꯌꯦꯅ ꯑꯗꯨꯝ ꯍꯥꯏꯕꯤꯕ꯫ ꯑꯗꯨꯅ ꯃꯔꯝ ꯑꯣꯏꯔꯒ ꯑꯩꯅꯁꯨ ꯃꯃꯥꯒꯤ ꯋꯥꯈꯜꯂꯣꯟꯁꯤꯗ ꯑꯗꯨꯝ, ꯑꯩꯅ ꯃꯁꯤꯃꯛꯇꯤ ꯄꯥꯝꯗꯤ ꯄꯥꯝꯗꯕꯅꯦꯕ ꯃꯃꯥꯗꯒꯤ, ꯑꯗꯨꯕꯨ ꯃꯃꯥꯒꯤ ꯋꯥꯈꯜꯂꯣꯟꯁꯤꯅ ꯃꯔꯝ ꯑꯣꯏꯔꯒ ꯉꯁꯤꯁꯨ ꯑꯩꯅ ꯁꯨꯃꯥꯏꯅ ꯇꯣꯞꯄꯔ ꯑꯃ ꯑꯣꯏꯅ ꯂꯦꯞꯄ ꯉꯝꯖꯕꯅꯦꯁꯦ ꯈꯜꯂꯦ꯫ ꯑꯗꯨꯅ ꯃꯃꯥꯗꯒꯤ ꯑꯩꯅ ꯈ꯭ꯋꯥꯏ ꯄꯥꯝꯖꯕ ꯍꯥꯏꯔꯒꯗꯤ ꯃꯇꯝ ꯄꯨꯝꯅꯃꯛꯇ ꯃꯌꯥꯝꯗꯒꯤ ꯍꯦꯟꯗꯣꯛꯅꯕ, ꯍꯥꯏꯗꯤ ꯃꯌꯥꯝꯗꯒꯤ ꯇꯣꯞꯄꯔ ꯑꯣꯏꯅꯕ, ꯃꯌꯥꯝꯕꯨ ꯂꯨꯆꯤꯡꯕ ꯑꯣꯏꯅꯕꯒꯤ ꯋꯥꯈꯜꯂꯣꯟ ꯑꯩꯉꯣꯟꯗ ꯄꯤꯕꯤꯕꯁꯦ, ꯁꯤꯃ ꯑꯩꯅ ꯈ꯭ꯋꯥꯏꯗꯒꯤ ꯄꯥꯝꯖꯕꯅꯦ ꯃꯃꯥꯗꯒꯤ꯫ ꯑꯩꯒꯤ ꯕꯦꯁ ꯐ꯭ꯔꯦꯟꯗꯤ ꯃꯃꯥꯅꯦ꯫ ꯑꯗꯨꯒ ꯃꯃꯥꯗ ꯑꯩꯒꯤ ꯑꯦꯅꯤ ꯄ꯭ꯔꯣꯕ꯭ꯂꯦꯝ ꯑꯃ ꯂꯥꯛꯄ ꯃꯇꯝꯗ ꯃꯃꯥꯗ ꯍꯥꯟꯅ ꯑꯗꯨꯝ ꯍꯥꯏ꯫ ꯑꯗꯨꯒ ꯅꯨꯡꯉꯥꯏꯕ ꯑꯣꯏꯔꯁꯨ ꯑꯋꯥꯕ ꯑꯣꯏꯔꯁꯨ ꯃꯃꯥꯒ ꯑꯗꯨꯝ ꯃꯦꯅꯦꯖ ꯇꯧꯕꯤ꯫ ꯍꯥꯏꯗꯤ ꯑꯩꯅ ꯑꯉꯥꯡ ꯑꯣꯏꯔꯤꯉꯩꯗꯒꯤ ꯍꯧꯅ ꯌꯨꯝꯒꯤ ꯃꯦꯅꯦꯖꯃꯦꯟꯗꯁꯨ ꯑꯗꯨꯝ ꯌꯥꯎꯔꯛꯑꯦ꯫ ꯍꯥꯏꯕꯗꯤ ꯑꯩꯅ ꯑꯍꯜ ꯑꯣꯏꯔꯨꯕꯅꯤꯅ ꯃꯃꯥꯅꯁꯨ ꯃꯥꯒꯤ ꯑꯋꯥꯕꯁꯨ ꯍꯥꯏꯐꯝ ꯂꯩꯇꯕ ꯍꯥꯏꯕ ꯇꯥꯔꯦ꯫ ꯑꯗꯨꯅ ꯑꯋꯥꯕ ꯁꯤꯌꯔ ꯇꯧꯕ ꯅꯠꯇ꯭ꯔꯒ ꯅꯨꯡꯉꯥꯏꯕ ꯁꯤꯌꯔ ꯇꯧꯕꯁꯦ ꯑꯩꯉꯣꯟꯗ ꯑꯗꯨꯝ ꯍꯥꯟꯅ ꯇꯧꯕ ꯍꯥꯏꯇꯥꯔꯦ꯫ ꯑꯩꯅꯁꯨ ꯆꯞ ꯃꯥꯟꯅꯅ ꯑꯩꯒꯤ ꯑꯋꯥꯕꯕꯨ ꯑꯣꯏꯔꯣ ꯅꯨꯡꯉꯥꯏꯕꯕꯨ ꯑꯣꯏꯔꯣ ꯃꯃꯥꯗ ꯑꯗꯨꯝ ꯁꯤꯌꯔ ꯇꯧꯋꯦ꯫ ꯑꯗꯨꯅ ꯃꯃꯥꯗꯤ ꯑꯩꯒꯤ ꯕꯦꯁ ꯐ꯭ꯔꯦꯟꯅꯦ꯫ ꯑꯗꯨꯗꯤ ꯌꯥꯏꯐꯕꯤꯁꯦ ꯒꯣꯔꯃꯦꯟꯒꯤ ꯁ꯭ꯀꯨꯜ ꯑꯃꯗ ꯇꯝꯕꯤꯔꯛꯏꯅꯦꯕꯀꯣ꯫ ꯑꯗ ꯒꯣꯔꯃꯦꯟ ꯁ꯭ꯀꯨꯜꯒ ꯄ꯭ꯔꯥꯏꯚꯦꯠ ꯁ꯭ꯀꯨꯜꯒꯁꯦ ꯑꯗꯨꯝ ꯀꯩ ꯍꯥꯏꯅꯤ, ꯑꯗꯨꯝ ꯀꯝꯄꯤꯇꯤꯇꯤꯞ ꯑꯣꯏꯕꯒꯤ ꯄꯣꯠ ꯑꯃꯔꯣꯝꯗ ꯂꯩꯔꯤ꯫ ꯍꯧꯖꯤꯛꯁꯦ ꯒꯣꯔꯃꯦꯟ ꯁ꯭ꯀꯨꯜꯁꯤ ꯔꯤꯚꯥꯏꯕꯦꯜ ꯍꯥꯏꯇꯥꯔꯦꯀꯣ, ꯅꯧꯅ ꯑꯃꯨꯛ ꯔꯤꯚꯥꯏꯕꯦꯜ ꯇꯧꯕꯒꯤꯁꯦ ꯁꯔꯀꯥꯔꯅ ꯀꯟꯅ ꯍꯣꯠꯅꯕꯤꯔꯤꯀꯣ, ꯂꯩꯉꯥꯛꯁꯤꯅ ꯀꯟꯅ ꯍꯣꯠꯅꯕꯤꯔꯤꯕ꯫ ꯃꯁꯤꯗ ꯄ꯭ꯔꯥꯏꯝ ꯑꯦꯛꯖꯥꯝꯄꯜ ꯍꯥꯏꯒꯗ꯭ꯔꯥ, ꯑꯩꯈꯣꯏ TG higher secondary ꯁ꯭ꯀꯨꯜꯅ ꯍꯟꯗꯛ ꯎꯠꯄꯤꯔꯛꯏꯕ ꯃꯌꯥꯝ, ꯁꯥꯇ꯭ꯔ ꯃꯦꯔꯤꯇꯣꯔꯤꯌꯁ ꯑꯣꯏꯕ ꯁꯥꯇ꯭ꯔ ꯃꯌꯥꯝ ꯄꯨꯊꯣꯔꯛꯏꯁꯦ, ꯃꯁꯤꯗ ꯅꯪꯒꯤꯗꯤ ꯀꯩ ꯃꯣꯠ ꯂꯩꯒꯦ? ꯃꯁꯤꯗ ꯍꯥꯏꯅꯤꯡꯉꯥꯏ ꯂꯩꯇꯅ ꯍꯔꯥꯎꯕ ꯄꯣꯛꯆꯩ ꯑꯃꯗꯤ ꯑꯩꯒꯤ ꯄꯣꯖꯤꯁꯟ ꯍꯣꯜꯗꯔ, ꯁꯕꯖꯦꯛ ꯇꯣꯄꯔꯁ ꯃꯁꯤ ꯈꯛꯇ ꯅꯠꯇꯅ ꯄꯥꯁ ꯇꯧꯔꯛꯂꯤꯕ ꯑꯩꯒꯤ ꯏꯃꯥꯟꯅꯕꯤ, TGꯗ ꯇꯝꯂꯤꯕ ꯏꯃꯥꯟꯅꯕꯤ ꯄꯨꯝꯅꯃꯛꯇ ꯑꯩ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯍꯥꯏꯅ ꯑꯩꯅ ꯍꯥꯏꯖꯅꯤꯡꯉꯤ꯫ ꯃꯔꯝꯗꯤ ꯃꯈꯣꯏ, ꯑꯩ ꯏꯁꯥ ꯈꯛꯇꯪ ꯄꯣꯖꯤꯁꯟ ꯌꯥꯎꯔꯝꯃꯒꯗꯤ TGꯁꯦ ꯍꯦꯟꯅ ꯃꯃꯤꯡ ꯆꯠꯂꯝꯗꯕ ꯌꯥꯏꯑꯕ꯫ ꯑꯗꯨꯕꯨ ꯃꯈꯣꯏ ꯄꯨꯝꯅꯃꯛꯀ ꯄꯨꯟꯅ ꯄꯨꯟꯃꯤꯟꯅꯔꯒ ꯑꯩꯈꯣꯏꯅ ꯌꯥꯝꯅ ꯄꯣꯖꯤꯁꯟ ꯃꯌꯥꯝ ꯌꯥꯎꯔꯛꯄ ꯑꯃꯗꯤ ꯁꯕꯖꯦꯛ ꯇꯣꯄꯔꯁꯨ ꯃꯌꯥꯝ ꯑꯃ ꯌꯥꯎꯋꯦ꯫ 11 ꯁꯕꯖꯦꯛꯁꯇ ꯁꯕꯖꯦꯛ ꯇꯣꯄꯔ ꯌꯥꯎꯋꯦ꯫ ꯃꯁꯤꯗꯁꯨ ꯍꯦꯟꯅ ꯃꯌꯥꯝꯁꯤꯗꯒꯤ TGꯒꯤ ꯍꯥꯟꯅ ꯂꯩꯔꯝꯂꯤꯕ ꯃꯥꯒꯤ ꯃꯤꯡꯆꯠꯇꯨꯗꯒꯤ ꯍꯦꯟꯈ꯭ꯔꯦ ꯍꯥꯏꯕꯁꯦ ꯑꯩꯅ ꯍꯥꯏꯖꯅꯤꯡꯉꯤ꯫ ꯑꯃꯗꯤ ꯃꯔꯨꯑꯣꯏꯅ ꯑꯩꯈꯣꯏꯒꯤ ꯒꯚꯔꯟꯃꯦꯟ ꯁ꯭ꯀꯨꯜ ꯑꯃꯗꯤ ꯄ꯭ꯔꯥꯏꯚꯦꯠ ꯁ꯭ꯀꯨꯜꯁꯤꯡꯒꯤ ꯃꯔꯛꯇ ꯑꯗꯨꯛꯀꯤ ꯃꯇꯤꯛ ꯈꯦꯠꯅꯕ ꯊꯝꯕꯤꯕ ꯑꯃꯗꯤ ꯃꯌꯥꯝꯅ ꯌꯦꯡꯕꯤꯕ ꯃꯇꯝꯗ ꯒꯚꯔꯟꯃꯦꯟ ꯁ꯭ꯀꯨꯜꯁꯤꯡꯁꯤꯅ ꯍꯦꯟꯅ ꯍꯟꯊꯩ ꯍꯥꯏꯅ ꯈꯟꯕꯤꯕ ꯑꯗꯨꯒꯨꯝꯕꯒꯤ ꯋꯥꯈꯜꯂꯣꯟ ꯀꯌꯥ ꯑꯃ ꯂꯩ꯫ ꯑꯗꯨꯕꯨ ꯑꯩꯅ ꯍꯥꯏꯖꯅꯤꯡꯕꯗꯤ ꯑꯅꯧꯕ National Education Policy, NEP 2020ꯅ ꯂꯥꯛꯈꯤꯕꯅ ꯃꯔꯝ ꯑꯣꯏꯔꯒ ꯑꯩꯈꯣꯏ ꯃꯅꯤꯄꯨꯔꯗꯁꯨ ꯆꯦꯟꯖ ꯌꯥꯝꯅ ꯇꯧꯈ꯭ꯔꯦ꯫ ꯑꯃꯗꯤ ꯑꯩꯈꯣꯏꯗꯁꯨ ꯔꯦꯁꯤꯗꯦꯟꯁꯤꯌꯦꯜ ꯀꯣꯆꯤꯡ ꯀꯥꯏꯅ ꯑꯩꯈꯣꯏ ꯐ꯭ꯔꯤꯗ ꯌꯥꯝꯅ ꯃꯌꯥꯝꯅ ꯐꯪꯅꯗꯕ ꯍꯥꯏꯕ ꯇꯥꯔꯦ, ꯌꯥꯝꯅ ꯇꯥꯡꯅ, ꯍꯥꯏꯗꯤ ꯇꯥꯛꯄꯤꯌꯨ ꯍꯥꯏꯕꯁꯨ ꯌꯥꯗꯕ ꯑꯗꯨꯒꯨꯝꯕ ꯌꯥꯝꯅ ꯃꯃꯤꯡ ꯆꯠꯂꯕ ꯑꯣꯖꯥꯁꯤꯡꯁꯦ ꯀꯧꯔꯒ ꯇꯥꯛꯄꯤꯌꯦꯕ꯫ ꯑꯃꯗꯤ ꯃꯇꯨꯡ ꯇꯥꯕꯗꯁꯨ ꯃꯁꯤꯒꯨꯝꯕ ꯌꯥꯝꯅ ꯑꯐ ꯑꯐꯕ ꯈꯣꯡꯊꯥꯡ ꯀꯌꯥ ꯑꯃ ꯂꯧꯈꯠꯂꯛꯀꯅꯤ ꯍꯥꯏꯕꯒꯤ ꯊꯥꯖꯕꯁꯨ ꯂꯩꯔꯤ꯫ ꯃꯔꯝ ꯑꯁꯤꯅ ꯃꯌꯥꯝ ꯄꯨꯝꯅꯃꯛꯅ TG ꯈꯛꯇ ꯅꯠꯇꯅ ꯒꯚꯔꯟꯃꯦꯟ ꯁ꯭ꯀꯨꯜꯁꯤꯡꯗ ꯊꯥꯖꯕ ꯊꯝꯕꯤꯌꯣ꯫ ꯒꯚꯔꯟꯃꯦꯟꯒꯤ ꯃꯥꯏꯀꯩꯗꯒꯤꯁꯨ ꯌꯥꯝꯅ ꯃꯇꯨꯡ ꯇꯥꯔꯛꯄꯗꯁꯨ ꯒꯚꯔꯟꯃꯦꯟꯠꯀꯤ ꯁ꯭ꯇꯨꯗꯦꯟꯠꯁꯤꯡꯒꯤꯗꯃꯛꯇ ꯌꯥꯝꯅ ꯍꯣꯠꯅꯔꯛꯈꯤꯒꯅꯤ ꯑꯃꯗꯤ ꯃꯇꯨꯡ ꯇꯥꯕꯗ ꯍꯣꯠꯅꯕ ꯂꯦꯞꯇꯅꯁꯨ ꯒꯚꯔꯟꯃꯦꯟꯠꯒꯤ ꯃꯥꯏꯀꯩꯗꯒꯤꯁꯨ ꯍꯣꯠꯅꯕ ꯂꯦꯞꯄꯤꯒꯅꯨ ꯑꯃꯗꯤ ꯃꯇꯨꯡ ꯇꯥꯕꯗꯁꯨ ꯄꯦꯔꯦꯟꯠꯁꯤꯡꯅꯁꯨ ꯒꯚꯔꯟꯃꯦꯟꯠ ꯁ꯭ꯀꯨꯜꯁꯤꯡꯗ ꯊꯥꯖꯕ ꯊꯝꯕꯤꯌꯨ ꯍꯥꯏꯕꯁꯦ ꯍꯥꯏꯖꯅꯤꯡꯉꯤ꯫